ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯁꯤꯡ ꯅꯤꯡꯊꯧꯖꯝꯅ ꯃꯌꯥꯝꯕꯨ ꯏꯀꯣꯛ ꯅꯣꯟꯅ ꯇꯔꯥꯝ ꯅꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕꯒꯤ 271ꯁꯨꯕ ꯁꯔꯨꯛ ꯑꯗꯨ ꯄꯨꯗꯨꯅ ꯂꯥꯛꯆꯔꯤ꯫ ꯋꯥꯔꯤ ꯃꯈꯥ ꯑꯁꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯑꯍꯤꯡ ꯆꯕꯨꯛꯀꯤ ꯃꯇꯝ ꯑꯗꯨ ꯌꯧꯁꯤꯜꯂꯕ ꯀꯥꯜ ꯑꯗꯨꯗ ꯑꯃꯥꯏꯕ ꯇꯣꯂꯦꯟ ꯑꯗꯨ ꯈꯣꯡꯒ꯭ꯔꯥꯏ ꯁꯦꯠꯅ ꯐꯝꯂꯒ ꯃꯈꯨꯠ ꯑꯅꯤ ꯑꯗꯨ ꯂꯣꯟꯅꯔꯒ ꯏꯕꯨꯙꯧ ꯄꯥꯈꯪ ꯃꯍꯥꯛꯄꯨ ꯊꯧꯅꯤ ꯄꯔꯩ ꯁꯦꯠꯂꯤ꯫ ꯃꯍꯥꯛꯀꯤ ꯃꯅꯥꯛꯇꯅ ꯉꯁꯥꯏ ꯃꯈꯩ ꯎꯏꯔꯨꯝ ꯎꯏꯔꯨꯝ ꯇꯧꯔꯝꯕ ꯑꯀꯤ ꯇꯨꯖꯨꯡꯕꯅ ꯂꯣꯏꯅꯗꯨꯅ ꯂꯩꯔꯝꯕ ꯃꯅꯤ ꯑꯗꯣ ꯍꯧꯖꯤꯛꯇꯤ ꯈ꯭ꯔꯣꯛ ꯈ꯭ꯔꯣꯛ ꯅꯥꯈꯣꯛꯄ ꯃꯈꯩ ꯄꯣꯞ ꯇꯥꯔꯒ ꯇꯨꯝꯈ꯭ꯔꯦ꯫ ꯃꯇꯝ ꯑꯁꯤꯃꯛꯇꯗꯅꯤ ꯃꯤꯠꯁꯅꯥ ꯑꯅꯤꯕꯨ ꯎꯏꯁꯤꯜꯂꯕ ꯑꯃꯥꯏꯕ ꯇꯣꯂꯦꯟꯒꯤ ꯃꯃꯤꯠꯇ ꯃꯍꯥꯛꯀꯤ ꯃꯤꯠꯃꯥꯡꯃꯛꯇꯗ ꯏꯕꯨꯙꯧ ꯄꯥꯈꯪ ꯃꯍꯥꯛ ꯑꯗꯣ ꯃꯊꯦꯛ ꯃꯊꯦꯛ ꯊꯦꯛꯅ ꯁꯅꯥ ꯃꯆꯨꯒꯨꯝꯅ ꯁꯥꯐꯣꯡ ꯌꯦꯛꯂꯦ꯫ ꯃꯗꯨꯕꯨ ꯎꯕꯗ ꯑꯃꯥꯏꯕ ꯇꯣꯂꯦꯟ ꯑꯗꯣ ꯀꯣꯛꯇꯒꯤ ꯇꯣꯟ ꯐꯥꯎꯕ ꯇꯨ ꯆꯤꯡꯕꯅꯤ꯫ ꯃꯁꯥꯒꯤ ꯇꯥꯡ ꯇꯥꯡꯁꯤꯡ ꯑꯗꯨ ꯍꯨꯃꯥꯡꯕꯨ ꯀꯥꯕꯅꯤ꯫ ꯑꯃꯥꯏꯕ ꯇꯣꯂꯦꯟ ꯏꯕꯨꯙꯧ ꯄꯥꯈꯪ ꯃꯍꯥꯛꯄꯨ ꯎꯖꯕꯗ ꯃꯔꯨ ꯂꯩꯃꯥꯏ ꯂꯨꯛꯊꯗꯨꯅ ꯆꯦꯠꯅ ꯈꯨꯔꯨꯝꯖꯔꯤ꯫ ꯑꯗꯨꯒ ꯃꯆꯤꯜꯗꯁꯨ ꯑꯁꯨꯝꯅ ꯍꯥꯏꯔꯤ, "ꯍꯦ ꯏꯕꯨꯙꯧ ꯄꯥꯈꯪꯕ, ꯅꯅꯥꯏ ꯇꯣꯜꯂꯕ ꯑꯩꯅ ꯏꯕꯨꯙꯧꯒꯤ ꯈꯨꯌꯥꯈꯥꯗ ꯈꯨꯔꯨꯝꯖꯕꯗꯤ, ꯊꯧꯅꯤ ꯄꯔꯩ ꯆꯠꯆꯕꯗꯤ ꯑꯇꯩ ꯀꯔꯤꯒꯤꯁꯨ ꯅꯠꯇꯦꯗꯣ ꯏꯕꯨꯙꯧ꯫ ꯅꯆꯥ ꯅꯅꯥꯏ ꯑꯣꯏꯕ ꯑꯩꯅ ꯌꯥꯏ ꯇꯔꯦꯠ ꯑꯁꯤꯕꯨ ꯃꯥꯡꯍꯟꯒꯅꯤ ꯍꯥꯏꯗꯨꯅ ꯈꯣꯡꯆꯠ ꯂꯥꯛꯂꯤꯕꯁꯤꯗ ꯌꯥꯏ ꯑꯍꯨꯝ ꯁꯨꯕ ꯑꯣꯏꯅ ꯃꯥꯡꯍꯟꯒꯗꯕ ꯌꯥꯏꯊꯧꯄꯥꯠ ꯑꯁꯤꯕꯨ ꯀꯔꯝ ꯇꯧꯅ ꯃꯥꯡꯍꯟꯒꯗꯕꯅꯣ, ꯀꯔꯝ ꯇꯧꯅ ꯇꯨꯝꯍꯟꯈꯤꯒꯗꯕꯅꯣ ꯍꯥꯏꯕꯗꯣ ꯑꯩ ꯀꯔꯤꯃꯠꯇ ꯈꯪꯖꯗ꯭ꯔꯤ꯫ ꯏꯕꯨꯙꯧ, ꯅꯍꯥꯛꯅ ꯂꯝꯖꯤꯡ ꯂꯝꯇꯥꯛꯄꯤꯌꯨ꯫ ꯏꯕꯨꯙꯧꯒꯤ ꯃꯉꯥꯜ ꯅꯠꯇ꯭ꯔꯕꯗꯤ ꯅꯆꯥ ꯅꯅꯥꯏ ꯑꯣꯏꯕ ꯑꯩꯅꯗꯤ ꯀꯔꯝ ꯇꯧꯅ ꯃꯁꯤꯕꯨ ꯄꯥꯡꯕ ꯉꯝꯖꯒꯅꯤ? ꯌꯥꯏ ꯇꯔꯦꯠ ꯑꯁꯤꯕꯨ ꯇꯔꯥꯏꯅ ꯃꯥꯡꯍꯟꯕ ꯉꯝꯒꯗꯕꯗꯤ ꯏꯕꯨꯙꯧ ꯄꯥꯈꯪ ꯃꯍꯥꯛꯀꯤ ꯊꯧꯖꯥꯜ ꯂꯥꯟꯀꯨꯕꯤꯔꯕ ꯃꯇꯝꯗ ꯈꯛꯇ ꯉꯝꯒꯗꯕꯅꯤꯗꯣ꯫" ꯋꯥꯍꯩ ꯀꯌꯥ ꯑꯁꯤ ꯍꯥꯏꯔꯒ ꯑꯃꯥꯏꯕ ꯇꯣꯂꯦꯟ ꯃꯄꯤ ꯇꯥꯅ ꯅꯤꯖꯔꯤ, ꯀꯞꯆꯔꯤ꯫ ꯏꯕꯨꯙꯧ ꯄꯥꯈꯪ ꯃꯍꯥꯛ ꯑꯗꯨ ꯊꯪꯅꯕ ꯃꯤꯀꯨꯞꯇ ꯀꯣꯏꯠ ꯑꯆꯧꯕ ꯑꯃ ꯎꯞꯂꯒ ꯃꯁꯥ ꯃꯎ ꯄꯨꯝꯕꯗꯨ ꯁꯅꯥ ꯃꯆꯨ ꯑꯍꯤꯡꯕ ꯐꯨꯗꯣꯛꯇꯨꯅ ꯇꯥꯏꯕꯪ ꯃꯤꯑꯣꯏꯕꯒꯤ ꯁꯛꯇꯝ ꯂꯥꯡꯅ ꯊꯣꯔꯛꯂꯝꯃꯤ꯫ ꯑꯃꯥꯏꯕ ꯇꯣꯂꯦꯟꯒꯤ ꯃꯤꯠꯃꯥꯡꯃꯛꯇꯗ ꯄꯨꯝꯅꯃꯛ ꯑꯁꯤ ꯑꯃꯥꯏꯕ ꯇꯣꯂꯦꯟꯒꯤ ꯋꯥꯈꯜ ꯑꯁꯤꯗꯤ ꯏꯕꯨꯙꯧ ꯄꯥꯈꯪ ꯃꯍꯥꯛꯅ ꯂꯦꯡꯁꯤꯟꯕꯤꯔꯛꯇꯨꯅ ꯃꯉꯣꯟꯗ ꯊꯧꯖꯥꯜ ꯂꯥꯟꯕꯨ ꯀꯨꯕꯤꯔꯤꯕꯅꯤ꯫ ꯅꯨꯡꯁꯤꯗ ꯑꯃꯥꯏ ꯁꯤꯂꯣꯟ ꯆꯠꯄ ꯂꯥꯏꯅꯤꯡꯊꯧ ꯁꯅꯥꯃꯍꯤ ꯃꯍꯥꯛꯀꯤ ꯂꯪꯉꯣ ꯂꯪꯗꯥꯏꯕ ꯑꯣꯏꯔꯤꯕ ꯇꯥꯏꯕꯪ ꯃꯤꯑꯣꯏ ꯄꯣꯛꯇ ꯄꯣꯛꯂꯤꯕ ꯑꯃꯥꯏꯕ ꯇꯣꯂꯦꯟ, ꯅꯪꯗꯤ ꯑꯊꯣꯏꯕꯅꯤ꯫ ꯅꯕꯨꯙꯧ ꯑꯩꯅ ꯀꯔꯤꯒꯤ ꯅꯍꯥꯛꯄꯨ ꯆꯥꯟꯕꯤꯔꯣꯏ? ꯃꯇꯝ ꯄꯨꯝꯅꯃꯛꯇ ꯅꯕꯨꯙꯧ ꯑꯩꯅ ꯅꯍꯥꯛꯀꯤꯗꯃꯛ ꯊꯧꯖꯥꯜ ꯂꯥꯟꯕꯨ ꯀꯨꯕꯤꯒꯗꯕꯒꯤ ꯉꯥꯏꯗꯨꯅ ꯂꯩ ꯍꯥꯏꯕꯁꯤ ꯅꯍꯥꯛ ꯀꯩꯗꯧꯅꯨꯡꯗ ꯀꯥꯎꯒꯅꯨꯀꯣ꯫ ꯃꯥꯅꯤ, ꯌꯥꯏ ꯇꯔꯦꯠ ꯑꯁꯤꯕꯨ ꯃꯔꯨ ꯃꯔꯥ ꯐꯨꯛꯅ ꯃꯥꯡꯍꯟꯕ ꯉꯝꯒꯗꯕꯅꯤ꯫ ꯈꯣꯌꯨꯝ ꯂꯥꯏ ꯑꯇꯩꯒꯤ ꯊꯧꯖꯥꯜ ꯂꯥꯟ ꯀꯨꯕꯤꯔꯕ ꯃꯇꯝꯗ ꯉꯝꯒꯗꯕ ꯅꯠꯇꯦ꯫ ꯅꯕꯨꯙꯧ ꯄꯥꯈꯪꯕ ꯑꯩꯒꯤ ꯊꯧꯖꯥꯜ ꯂꯥꯟꯕꯨ ꯍꯦꯛ ꯐꯪꯂꯕꯗ ꯅꯍꯥꯛꯅ ꯉꯝꯖꯒꯗꯕꯅꯤ꯫ ꯍꯥꯏꯔꯒꯦ ꯇꯥꯔꯣ, ꯅꯍꯥꯛꯅ ꯍꯧꯖꯤꯛ ꯂꯩꯔꯤꯕ ꯃꯐꯝ ꯑꯁꯤ ꯃꯥꯂꯦꯝ ꯇꯥꯏꯕꯪꯄꯥꯜ ꯑꯁꯤꯗ ꯈ꯭ꯋꯥꯏꯗꯒꯤ ꯇꯝꯊꯤꯔꯕ ꯊꯋꯥꯏ ꯄꯥꯟꯕ ꯖꯤꯕ ꯑꯃꯠꯇꯅ ꯃꯤꯀꯨꯞ ꯐꯥꯅ ꯍꯤꯡꯕ ꯉꯝꯂꯣꯏꯗꯕ ꯑꯗꯨꯒꯨꯝꯂꯕ ꯃꯐꯝ ꯑꯃꯈꯛꯇꯅꯤ ꯌꯥꯏꯊꯧꯄꯥꯠ ꯍꯥꯏꯕꯁꯤ꯫ ꯅꯍꯥꯛꯅ ꯏꯍꯥꯟ ꯍꯥꯟꯅ ꯃꯐꯝ ꯑꯁꯤꯗ ꯊꯨꯡꯂꯔꯕ ꯀꯥꯟꯗ ꯅꯁꯥꯗ ꯐꯥꯎꯈꯤꯕ ꯏꯍꯨꯜ ꯑꯗꯣ ꯃꯗꯨꯃꯛ ꯁꯨꯝꯃꯤ꯫ ꯃꯐꯝ ꯑꯁꯤꯗ ꯂꯩꯔꯤꯕ ꯄꯥꯠ ꯑꯁꯤ ꯃꯤꯍꯨꯜ ꯍꯨꯟꯕꯒꯨꯝ ꯁꯣꯔ ꯆꯥꯎꯅ ꯆꯥꯎꯅ ꯍꯣꯟꯕꯒꯨꯝꯅ ꯃꯈꯣꯜ ꯊꯣꯛꯅ ꯏꯊꯛ ꯏꯄꯣꯝ ꯅꯥꯏꯔꯛꯂꯤꯕꯁꯤ ꯃꯁꯤꯅ ꯇꯥꯛꯄꯗꯤ ꯑꯃꯥꯏꯕ ꯇꯣꯂꯦꯟꯅ ꯈꯣꯡꯗꯣꯏꯔꯛꯂꯤ, ꯃꯍꯥꯛꯀꯤ ꯑꯔꯣꯏꯕ ꯑꯣꯏꯔꯒꯅꯤ ꯍꯥꯏꯗꯨꯅ ꯌꯥꯏꯊꯧꯄꯥꯠ ꯃꯁꯥꯃꯛꯅ ꯈꯪꯖꯕꯗꯒꯤ ꯇꯧꯔꯤꯕꯅꯤ꯫ ꯅꯍꯥꯛꯅꯁꯨ ꯃꯃꯥꯡꯒꯤ ꯃꯇꯝꯗ ꯈꯪꯂꯤꯕꯗꯨꯅꯤ, ꯌꯥꯏꯊꯧꯄꯥꯠ ꯑꯁꯤꯗ ꯑꯁꯨꯛꯀꯤ ꯃꯇꯤꯛ ꯆꯥꯎꯔꯕ ꯃꯆꯤ ꯁꯤꯔꯣꯡ ꯄꯥꯟꯕ ꯅꯕꯨꯙꯧ ꯄꯥꯈꯪꯕ ꯑꯩꯒꯤ ꯁꯥꯗꯣꯡꯗꯒꯤ ꯊꯣꯛꯈꯤꯕ ꯑꯗꯨꯒꯨꯝꯂꯕ ꯂꯥꯏꯔꯦꯜ ꯂꯥꯏꯑꯣꯏꯔꯕ ꯑꯃꯈꯛ ꯂꯩ ꯍꯥꯏꯕꯗꯣ꯫ ꯃꯍꯥꯛ ꯑꯁꯤꯕꯨ ꯃꯥꯂꯦꯝ ꯇꯥꯏꯕꯪꯄꯥꯜꯗꯒꯤ ꯀꯔꯝꯅ ꯃꯥꯡꯍꯟꯒꯅꯤ ꯍꯥꯏꯕꯗꯣ ꯅꯪꯒꯤ ꯅꯈꯨꯠꯇ ꯑꯩꯅ ꯁꯤꯟꯅꯔꯕꯅꯤ꯫ ꯑꯗꯨꯕꯨ ꯇꯧꯕꯇꯕꯨ ꯅꯪ ꯏꯆꯝ ꯆꯝꯅ ꯁꯥꯃꯨ ꯃꯌꯨꯡ ꯌꯥꯕꯗꯤ ꯌꯥꯔꯣꯏ꯫ ꯅꯪꯁꯨ ꯌꯥꯏꯊꯧꯄꯥꯠ ꯑꯁꯤꯗ ꯂꯩꯔꯤꯕ ꯆꯥꯎꯔꯕ ꯃꯆꯤ ꯁꯤꯔꯣꯡ ꯄꯥꯟꯕ ꯂꯥꯏꯔꯦꯜ ꯑꯁꯤꯒꯨꯝ ꯃꯁꯤꯃꯨꯛ ꯆꯥꯎꯔꯕ ꯂꯥꯏꯔꯦꯜ ꯑꯃꯈꯛ ꯅꯁꯥ ꯑꯁꯤ ꯂꯥꯡꯑꯣꯟꯕ ꯇꯥꯕꯅꯤ꯫ ꯅꯠꯇ꯭ꯔꯕꯗꯤ ꯀꯩꯗꯧꯅꯨꯡꯗ ꯁꯥꯃꯨ ꯃꯌꯨꯡ ꯌꯥꯕ ꯉꯝꯂꯣꯏ꯫ ꯅꯍꯥꯛꯀꯤ ꯇꯥꯏꯕꯪ ꯍꯛꯆꯥꯡ ꯑꯗꯨ ꯊꯥꯗꯣꯛꯂꯝꯂꯒ ꯇꯣꯉꯥꯟꯕ ꯆꯥꯎꯔꯕ ꯂꯥꯏꯔꯦꯜ ꯑꯃꯒꯤ ꯁꯛꯇꯝ ꯄꯥꯟꯕ ꯑꯣꯜꯂꯒ ꯁꯥꯃꯨ ꯃꯌꯨꯡ ꯌꯥꯒꯗꯕꯅꯤ꯫ ꯅꯠꯇ꯭ꯔꯕꯗꯤ ꯅꯍꯥꯛꯅ ꯃꯥꯌꯣꯛꯅꯕ ꯉꯝꯂꯣꯏ, ꯃꯥꯌꯣꯛꯅꯕ ꯉꯝꯂꯣꯏ꯫ ꯑꯁꯨꯝ ꯏꯕꯨꯙꯧ ꯄꯥꯈꯪ ꯃꯍꯥꯛꯅ ꯍꯦꯛ ꯍꯥꯏꯔꯛꯄꯗ ꯑꯃꯥꯏꯕ ꯇꯣꯂꯦꯟ ꯑꯗꯨ ꯃꯁꯥꯗꯨ ꯇꯨ ꯆꯨꯡꯕꯅꯤ, ꯀꯣꯛꯇꯒꯤ ꯅꯇꯣꯟ ꯐꯥꯎꯕ꯫ ꯃꯍꯥꯛꯅ ꯑꯃꯨꯛ ꯍꯥꯏꯖꯔꯛꯂꯝꯃꯤ, "ꯏꯕꯨꯙꯧ, ꯏꯕꯨꯙꯧꯅ ꯍꯥꯏꯕꯤꯔꯤꯕꯁꯤꯕꯨ ꯀꯔꯤꯅꯣ? ꯅꯆꯥ ꯅꯅꯥꯏ ꯑꯣꯏꯕ ꯑꯩꯅꯗꯤ ꯀꯔꯝ ꯇꯧꯅ ꯏꯕꯨꯙꯧꯒꯤ ꯁꯥꯗꯣꯡ ꯑꯣꯏꯔꯤꯕ ꯂꯥꯏꯔꯦꯜ ꯑꯁꯤꯒ ꯆꯞ ꯃꯥꯟꯅꯕ ꯂꯥꯡꯑꯣꯟ ꯇꯧꯕꯗꯤ ꯑꯩꯅ ꯉꯝꯖꯒꯅꯤ? ꯃꯗꯨꯕꯨ ꯀꯔꯝꯕ ꯂꯝꯕꯤꯗ ꯆꯠꯂꯒ ꯑꯩꯅ ꯉꯝꯖꯒꯗꯕꯅꯣ ꯍꯥꯏꯕꯗꯨ ꯏꯕꯨꯙꯧꯅ ꯍꯥꯏꯕꯤꯌꯨꯗꯣ꯫" ꯏꯕꯨꯙꯧ ꯄꯥꯈꯪ ꯃꯍꯥꯛ, "ꯇꯥꯔꯣ ꯑꯗꯨꯗꯤ꯫ ꯅꯃꯥꯡꯗ ꯂꯦꯞꯂꯤꯕ ꯑꯩ ꯑꯁꯤ ꯅꯕꯨꯙꯧ ꯄꯥꯈꯪꯕꯅꯤ ꯍꯥꯏꯕ ꯅꯍꯥꯛ ꯀꯥꯎꯔꯤꯕ ꯀꯔꯤꯒꯤꯅꯣ? ꯑꯩꯒꯤ ꯊꯧꯖꯥꯜ ꯂꯥꯟꯗꯒꯤ ꯅꯍꯥꯛ ꯑꯁꯤ ꯇꯥꯏꯕꯪ ꯃꯤꯑꯣꯏꯕꯒꯤ ꯁꯛꯇꯝ ꯄꯥꯜ ꯑꯁꯤ ꯊꯥꯗꯣꯛꯂꯝꯂꯒ ꯆꯥꯎꯔꯕ ꯑꯩꯒꯤ ꯁꯥꯗꯣꯡ ꯑꯣꯏꯔꯕ ꯇꯝꯊꯤꯔꯕ ꯂꯥꯏꯔꯦꯜ ꯆꯤꯔꯣꯡ ꯄꯥꯟꯕ ꯑꯃꯒꯤ ꯁꯛꯇꯝ ꯑꯣꯜꯂꯒ ꯁꯥꯃꯨ ꯃꯌꯨꯡ ꯌꯥꯒꯗꯕꯅꯤ꯫ ꯄꯨꯝꯅꯃꯛ ꯑꯁꯤ ꯑꯍꯤꯡꯒꯤ ꯃꯇꯝ ꯑꯁꯤꯅ ꯂꯣꯏꯗ꯭ꯔꯤꯉꯩꯗ ꯅꯍꯥꯛꯅ ꯄꯥꯡꯊꯣꯛꯀꯗꯕꯅꯤ꯫ ꯀꯔꯤꯒꯨꯝꯕ ꯍꯌꯦꯡ ꯏꯅꯨꯡ ꯇꯩꯅ ꯉꯥꯜꯂꯕꯗ ꯄꯥꯡꯊꯣꯛꯄ ꯉꯝꯗꯕ ꯇꯥꯔꯕꯗꯤ, ꯅꯍꯥꯛ ꯅꯍꯥꯛꯀꯤ ꯅꯁꯥꯁꯤ ꯂꯩꯊꯨꯡ ꯂꯩꯅꯥ 800 ꯄꯛꯇꯨꯅ ꯅꯄꯨꯟꯁꯤ ꯆꯨꯞꯄꯁꯤ ꯐꯃꯨꯡꯗ ꯇꯥꯗꯨꯅ ꯎꯇꯨꯞ ꯇꯥꯕꯒꯨꯝ ꯇꯥꯗꯨꯅ ꯂꯩꯕ ꯑꯣꯏꯔꯁꯅꯨ꯫ ꯃꯁꯤ ꯑꯩꯒꯤ ꯂꯦꯡꯗ꯭ꯔꯕ ꯅꯉꯣꯟꯗ ꯆꯩꯔꯕ ꯃꯤꯆꯩꯅꯤ꯫ ꯅꯍꯥꯛ ꯈꯪꯂꯦꯗꯅ?" ꯑꯃꯥꯏꯕ ꯇꯣꯂꯦꯟ ꯃꯁꯥꯗꯨ ꯊꯛ ꯊꯛ ꯅꯤꯛꯄꯅꯤ꯫ ꯏꯕꯨꯙꯧ ꯄꯥꯈꯪ ꯃꯍꯥꯛꯅ ꯌꯥꯝꯅ ꯊꯥꯖꯗꯅ ꯋꯥꯍꯩ ꯃꯤꯆꯩ ꯑꯌꯥꯛꯄ ꯆꯩꯔꯛꯄꯁꯤꯗ ꯑꯃꯥꯏꯕ ꯇꯣꯂꯦꯟꯅ, "ꯏꯕꯨꯙꯧ, ꯅꯅꯥꯏ ꯑꯣꯏꯕ ꯑꯩꯒꯤ ꯀꯔꯤ ꯏꯔꯥꯜꯅ ꯏꯕꯨꯙꯧ ꯅꯍꯥꯛꯅ ꯑꯌꯥꯛꯄ ꯃꯤꯆꯩ ꯑꯗꯨꯕꯨ ꯆꯩꯕꯤꯕꯅꯣ? ꯏꯕꯨꯙꯧꯅ ꯆꯩꯕꯤꯈꯤꯕ ꯃꯤꯆꯩ ꯑꯁꯤꯗꯤ ꯈꯣꯌꯨꯝ ꯂꯥꯏ ꯀꯅꯥꯅꯁꯨ ꯀꯣꯛꯄꯤꯕ ꯉꯝꯒꯗꯕ ꯅꯠꯇꯦꯗꯣ꯫ ꯏꯕꯨꯙꯧ, ꯃꯤꯆꯩ ꯑꯗꯨ ꯍꯟꯗꯣꯛꯄꯤꯌꯨ꯫ ꯅꯅꯥꯏ ꯑꯣꯏꯕ ꯑꯁꯣꯟꯕ ꯑꯩꯉꯣꯟꯗꯕꯨ ꯏꯕꯨꯙꯧꯅ ꯑꯗꯨꯛ ꯇꯥꯊꯤꯕꯗꯤ ꯀꯔꯤ ꯃꯇꯧꯅꯣ ꯏꯕꯨꯙꯧ?" ꯏꯕꯨꯙꯧ ꯄꯥꯈꯪꯕ ꯃꯥꯏꯊꯣꯡ ꯑꯗꯨ ꯃꯃꯣꯟ ꯃꯤꯅꯣꯛ ꯑꯃ ꯇꯝꯂꯒ ꯁꯨꯝꯅ, "ꯄꯪꯉꯤꯗꯀꯣ ꯇꯥꯏꯕꯪ ꯃꯤꯑꯣꯏꯕ ꯅꯍꯥꯛ ꯑꯁꯤ꯫ ꯅꯍꯥꯛꯇ ꯑꯩꯅ ꯍꯥꯏꯈ꯭ꯔꯕꯅꯤ, ꯅꯪ ꯅꯠꯇꯅ ꯌꯥꯏꯊꯧꯄꯥꯜ ꯑꯁꯤ ꯃꯥꯂꯦꯝ ꯇꯥꯏꯕꯪꯄꯥꯜ ꯑꯁꯤꯗ ꯃꯥꯡꯍꯟꯕ ꯉꯝꯕ ꯇꯥꯏꯕꯪ ꯃꯤꯑꯣꯏ ꯄꯣꯛꯇꯗꯤ ꯅꯨꯃꯤꯠ ꯊꯥꯅ ꯂꯩꯔꯤ ꯃꯈꯩ ꯑꯃꯨꯛ ꯍꯟꯅ ꯄꯣꯛꯂꯛꯀꯗꯕ ꯅꯠꯇꯦ꯫ ꯃꯁꯤꯅ ꯇꯥꯛꯄꯗꯤ ꯅꯣꯡ ꯉꯥꯟꯗ꯭ꯔꯤꯉꯩꯗ ꯅꯍꯥꯛꯅ ꯇꯔꯥꯏꯅ ꯌꯥꯏꯊꯧꯄꯥꯜ ꯑꯁꯤ ꯃꯥꯏꯊꯤꯕ ꯄꯤꯕ ꯉꯝꯂꯒꯅꯤ꯫ ꯌꯥꯏꯊꯧꯄꯥꯜ ꯑꯁꯤꯗ ꯂꯩꯔꯤꯕ ꯂꯥꯏꯔꯦꯜ ꯑꯁꯤ ꯅꯍꯥꯛꯅ ꯈꯨꯗꯨꯝ ꯆꯟꯕ ꯉꯝꯒꯅꯤ ꯍꯥꯏꯗꯨꯅ ꯑꯩꯅ ꯍꯥꯏꯔꯕꯅꯤ꯫ ꯃꯇꯝ ꯑꯁꯤ ꯊꯦꯡꯖꯤꯟꯈꯤꯅꯕꯅꯤ꯫ ꯍꯧꯖꯤꯛ ꯃꯤꯀꯨꯞ ꯑꯁꯤꯃꯛꯇꯗ ꯅꯕꯨꯙꯧ ꯑꯩꯒꯤ ꯊꯧꯖꯥꯜꯗꯒꯤ ꯅꯁꯥ ꯑꯁꯤ ꯇꯥꯏꯕꯪ ꯃꯤꯑꯣꯏꯕꯒꯤ ꯁꯛꯇꯝ ꯄꯥꯜ ꯑꯁꯤ ꯊꯥꯗꯣꯛꯂꯝꯂꯒ ꯇꯣꯉꯥꯟꯕ ꯆꯥꯎ ꯁꯥꯡꯂꯕ ꯃꯆꯤ ꯁꯤꯔꯣꯡ ꯄꯥꯜꯂꯕ ꯉꯥꯡꯂꯩꯅꯕ ꯃꯆꯨꯒꯤ ꯂꯥꯏꯔꯦꯜ ꯑꯗꯨ ꯑꯣꯟꯕ ꯉꯝꯖꯔꯣ꯫" ꯋꯥꯍꯩ ꯀꯌꯥ ꯑꯁꯤ ꯍꯥꯏꯔꯝꯂꯒ ꯏꯕꯨꯙꯧ ꯄꯥꯈꯪ ꯃꯍꯥꯛꯇꯣ ꯊꯪꯅ ꯃꯤꯀꯨꯞꯇ ꯃꯤꯠꯃꯥꯡꯃꯛꯇꯒꯤ ꯆꯦꯡꯃꯥꯡ ꯃꯥꯡꯈ꯭ꯔꯦ꯫ ꯑꯃꯥꯏꯕ ꯇꯣꯂꯦꯟ ꯃꯁꯥ ꯄꯨꯝꯅꯃꯛꯇ ꯍꯨꯃꯥꯡꯗ ꯄꯨꯡ ꯂꯨꯞꯄꯅꯤ꯫ ꯃꯃꯤꯠ ꯑꯗꯨ ꯄꯥꯡꯊꯣꯔꯛꯂꯕ ꯀꯥꯟꯗ ꯄꯨꯡꯃꯝ ꯃꯝꯃꯒ ꯂꯩꯔꯝꯃꯤ ꯑꯀꯣꯏꯕꯁꯤꯗ꯫ ꯊꯥꯕꯜꯒꯤ ꯃꯉꯥꯜ ꯑꯗꯨꯅ ꯃꯨꯁꯤ ꯃꯨꯁꯤ ꯉꯥꯜꯂꯤꯕꯗꯨ ꯈꯛꯇꯅꯤ ꯃꯍꯥꯛꯀꯤ ꯃꯃꯤꯠꯇ ꯎꯖꯔꯤꯕꯁꯤ꯫ ꯃꯁꯥ ꯑꯁꯤ ꯈꯨꯗꯛ ꯑꯁꯤꯗ ꯃꯔꯦꯡ ꯃꯔꯦꯡ ꯆꯠꯂꯛꯄꯒꯨꯝ, ꯎꯟꯁꯥ ꯈꯨꯗꯤꯡꯃꯛ ꯑꯁꯤ ꯃꯊꯥꯡ ꯃꯊꯥꯡ ꯄꯣꯝꯈꯠꯄꯒꯨꯝ ꯑꯃꯥꯏꯕ ꯇꯣꯂꯦꯟꯁꯤ ꯇꯧꯔꯛꯂꯝꯃꯤ꯫ ꯍꯥꯀꯠꯆꯕꯗ ꯃꯁꯥ ꯑꯁꯤ ꯈꯥꯡꯕ ꯂꯥꯛꯄ ꯉꯝꯁꯤꯜꯂꯛꯈ꯭ꯔꯦ꯫ ꯑꯗꯨꯕꯨ ꯃꯍꯥꯛ ꯃꯁꯥꯒꯤ ꯍꯣꯡꯂꯛꯂꯤ ꯃꯇꯧ ꯑꯁꯤ ꯏꯕꯨꯙꯧ ꯄꯥꯈꯪ ꯃꯍꯥꯛꯅ ꯊꯧꯖꯥꯜ ꯂꯥꯟꯕ ꯀꯨꯕꯤꯔꯝꯕꯗꯒꯤ ꯇꯧꯔꯛꯂꯤꯕꯅꯤ ꯍꯥꯏꯕꯗꯨ ꯃꯁꯥꯅ ꯈꯪꯖꯩ꯫ ꯑꯗꯨꯕꯨ ꯃꯍꯥꯛꯅ ꯆꯥꯎꯔꯕ ꯂꯥꯏꯔꯦꯜ ꯑꯁꯤꯒꯤ ꯃꯤꯇꯝꯗ꯭ꯔꯤꯉꯩꯗ ꯃꯍꯥꯛꯀꯤ ꯃꯅꯥꯛꯇ ꯍꯤꯞꯂꯤꯕ ꯀꯔꯤꯁꯨ ꯈꯪꯖꯗ꯭ꯔꯕ ꯃꯅꯤ ꯑꯁꯤꯕꯨ ꯈꯔ ꯂꯥꯞꯅ ꯆꯠꯊꯣꯛꯍꯟꯈꯤꯗꯕꯗꯤ ꯌꯥꯔꯣꯏꯗꯧꯔꯤ꯫ ꯃꯍꯥꯛꯀꯤ ꯃꯤꯠꯃꯥꯡꯗꯒꯤ ꯃꯅꯤ ꯑꯁꯤꯕꯨ ꯂꯥꯞꯊꯣꯛꯍꯟꯈꯤꯗꯕ ꯇꯥꯔꯕꯗꯤ ꯃꯍꯥꯛꯅ ꯍꯦꯛ ꯂꯥꯏꯔꯦꯜ ꯑꯁꯤ ꯃꯤꯇꯝꯕ ꯂꯣꯏꯕꯒ ꯇꯥꯏꯕꯪ ꯃꯤꯑꯣꯏꯕ ꯑꯣꯏꯔꯤꯕ ꯃꯅꯤ ꯑꯁꯤ ꯍꯥꯟꯅ ꯃꯍꯥꯛꯀꯤ ꯃꯆꯤꯟꯖꯥꯛ ꯃꯊꯥ ꯑꯣꯏꯒꯗꯧꯔꯤꯕꯅꯤ꯫ ꯃꯁꯤ ꯈꯪꯗꯨꯅ ꯑꯃꯥꯏꯕ ꯇꯣꯂꯦꯟꯅ ꯃꯁꯥ ꯃꯊꯥ ꯃꯊꯥ ꯄꯣꯝꯈꯠꯂꯛꯂꯕꯗꯨꯗ ꯃꯅꯤ ꯑꯗꯨ ꯃꯁꯥ ꯅꯣꯝꯗꯨꯅ ꯍꯧꯗꯣꯔꯛꯂꯝꯃꯤ꯫ ꯃꯅꯤ ꯑꯗꯨ ꯃꯃꯤꯠ ꯑꯗꯨ ꯅꯣꯏꯔꯒ ꯃꯪ ꯑꯣꯏ ꯍꯥ ꯑꯣꯏ ꯍꯧꯒꯠꯂꯛꯂꯝꯃꯤ꯫ ꯑꯗꯨꯒ, "ꯑꯃꯥꯏꯕ ꯇꯣꯂꯦꯟ, ꯑꯩ ꯀꯤꯌꯦ꯫ ꯑꯩ ꯑꯗꯨꯝꯅ ꯇꯧꯕꯤꯒꯅꯨ꯫ ꯀꯔꯤꯒꯤꯅꯣ ꯅꯍꯥꯛꯅ ꯑꯩꯕꯨ ꯂꯥꯛꯇꯨꯅ ꯆꯤꯡꯕꯤꯔꯤꯕꯁꯤ? ꯑꯩ ꯌꯥꯏꯊꯧꯄꯥꯠ ꯑꯁꯤꯗ ꯆꯪꯕ ꯉꯝꯂꯣꯏ, ꯆꯪꯕ ꯉꯝꯂꯣꯏ꯫" ꯑꯃꯥꯏꯕ ꯇꯣꯂꯦꯟꯅ, "ꯏꯕꯨꯡꯉꯣ, ꯏꯕꯨꯡꯉꯣ ꯃꯅꯤ, ꯅꯪꯕꯨ ꯃꯤꯠ ꯁꯤꯡꯂꯣꯅꯦ꯫ ꯑꯩꯅ ꯅꯪꯕꯨ ꯆꯤꯡꯕ ꯅꯠꯇꯦꯅꯦ, ꯅꯪꯕꯨ ꯍꯧꯗꯣꯛꯄꯅꯤ꯫ ꯃꯇꯝ ꯑꯁꯤ ꯄꯟꯊꯈꯤꯕ ꯇꯥꯔꯦꯅꯦ ꯅꯪꯕꯨ꯫ ꯆꯠꯂꯣ, ꯃꯐꯝ ꯑꯁꯤꯗꯒꯤ ꯇꯥꯝꯅ ꯆꯠꯈ꯭ꯔꯣ꯫ ꯑꯩꯒꯤ ꯃꯤꯠꯌꯦꯡꯒꯤ ꯋꯥꯡꯃꯗꯒꯤ ꯑꯩꯅ ꯌꯦꯡꯕꯗ ꯎꯔꯣꯏꯗꯕ ꯃꯐꯝ ꯑꯃꯗ ꯅꯍꯥꯛ ꯂꯣꯠꯂꯒ ꯂꯩꯔꯨꯔꯣ꯫ ꯑꯩ ꯍꯧꯖꯤꯛ ꯌꯥꯝꯅ ꯇꯝꯊꯤꯔꯕ ꯁꯛꯇꯝ ꯑꯃꯗ ꯂꯥꯡꯒꯗꯧꯔꯦꯅꯦ ꯅꯪꯕꯨ꯫ ꯍꯧꯒꯠꯂꯣꯅꯦ ꯅꯪꯕꯨ, ꯍꯧꯒꯠꯂꯣ꯫" ꯑꯃꯥꯏꯕ ꯇꯣꯂꯦꯟꯅ ꯐꯅ ꯃꯁꯥ ꯅꯣꯝꯅ ꯍꯧꯗꯣꯛꯂꯕꯁꯨ ꯃꯅꯤ ꯑꯗꯣ ꯃꯁꯥꯗꯣ ꯐꯖꯅ ꯇꯨꯝꯈꯤꯕꯅꯤꯅ ꯃꯃꯤꯠ ꯑꯗꯨ ꯁꯤꯡꯉꯨ ꯌꯥꯗꯦ꯫ ꯃꯃꯥꯏ ꯑꯗꯨꯗ ꯈꯨꯄꯥꯛ ꯑꯗꯨꯅ ꯁꯦꯠ ꯁꯦꯠ ꯊꯥꯖꯤꯜꯂꯤ ꯑꯃꯥꯏꯕ ꯇꯣꯂꯦꯟꯅ꯫ ꯃꯃꯩ ꯊꯪꯗꯗꯤ ꯃꯅꯤ ꯑꯗꯨ ꯃꯃꯤꯠ ꯆꯐꯨꯃꯨꯛ ꯂꯥꯎꯊꯣꯛꯈꯩ ꯁꯤꯡꯉꯛꯂꯤ꯫ "ꯑꯣꯖꯥ, ꯑꯣꯖꯥ ꯃꯥꯏꯕ, ꯀꯔꯤ ꯇꯧꯖꯧ ꯍꯥꯏꯕꯅꯣ? ꯑꯍꯤꯡꯒꯤ ꯃꯇꯝ ꯑꯁꯤꯗ ꯑꯩ ꯑꯁꯤꯕꯨ ꯃꯤꯍꯨꯜꯒ ꯆꯣꯡꯊꯣꯛꯄ ꯇꯥꯔꯦ ꯍꯥꯏꯕꯅꯤ ꯑꯣꯖꯥ꯫" ꯑꯃꯥꯏꯕ ꯇꯣꯂꯦꯟꯅ, "ꯋꯥ ꯀꯔꯤꯃꯠꯇ ꯉꯥꯡꯒꯅꯨ꯫ ꯑꯩꯅ ꯍꯥꯏꯔꯤꯕꯁꯤ ꯏꯟꯒꯗꯕꯅꯤ꯫ ꯆꯠꯂꯣ, ꯑꯩꯒꯤ ꯃꯤꯠꯌꯦꯡꯒꯤ ꯋꯥꯡꯃꯗ ꯅꯣꯡꯄꯣꯛ ꯄꯥꯡ ꯃꯥꯏꯀꯩ ꯑꯁꯣꯝꯗ ꯅꯍꯥꯛ ꯆꯠꯂꯒ ꯑꯩꯅ ꯎꯔꯣꯏꯗꯕ ꯃꯐꯝ ꯑꯃꯗ ꯂꯣꯠꯂꯒ ꯂꯩꯔꯣ, ꯆꯠꯂꯣ꯫ ꯃꯤꯀꯨꯞ ꯄꯟꯊꯔꯒꯅꯨ, ꯋꯥꯍꯪ ꯄꯥꯍꯪ ꯇꯧꯔꯒꯅꯨ꯫" ꯑꯃꯥꯏꯕ ꯇꯣꯂꯦꯟ ꯅꯝꯐꯨ ꯁꯥꯐꯨꯗ ꯏꯟꯈ꯭ꯔꯦ꯫ ꯃꯅꯤ ꯑꯗꯨꯁꯨ ꯍꯧ ꯊꯥꯈꯩ ꯆꯦꯟꯈꯤꯔꯝꯃꯤ꯫ ꯑꯗꯨꯒ ꯑꯃꯥꯏꯕ ꯇꯣꯂꯦꯟꯒꯤ ꯃꯤꯠꯌꯦꯡꯒꯤ ꯋꯥꯡꯃꯗ ꯃꯍꯥꯛ ꯑꯗꯨ ꯃꯁꯤ ꯑꯃꯗ ꯂꯣꯠꯂꯒ ꯂꯩꯈ꯭ꯔꯦ꯫ ꯃꯍꯥꯛꯅꯗꯤ ꯑꯃꯥꯏꯕ ꯇꯣꯂꯦꯟꯒꯤ ꯃꯑꯣꯡ ꯃꯇꯧ ꯑꯗꯨ ꯏꯉꯥꯟ ꯉꯥꯟꯅ ꯎꯔꯝꯃꯤ꯫ ꯑꯃꯥꯏꯕ ꯇꯣꯂꯦꯟꯅꯗꯤ ꯃꯅꯤ ꯑꯗꯨꯕꯨ ꯎꯕ ꯐꯪꯈꯤꯗꯦ꯫ ꯃꯤꯀꯨꯞ ꯑꯁꯤꯃꯛꯇꯗꯤ ꯊꯥꯕꯜꯒꯤ ꯃꯉꯥꯜ ꯑꯗꯨꯁꯨ ꯑꯃꯨꯕ ꯂꯩꯆꯤꯜ ꯀꯌꯥ ꯑꯃꯅ ꯖꯔ ꯖꯔ ꯈꯨꯝꯖꯤꯟꯈꯤꯕ ꯃꯇꯝ ꯑꯁꯤꯃꯛꯇꯗ ꯑꯃꯥꯏꯕ ꯇꯣꯂꯦꯟ ꯑꯗꯨ ꯆꯩꯅꯥꯈꯣꯜ ꯑꯀꯟꯕ ꯑꯃꯅ ꯃꯁꯥꯗ ꯐꯪꯕꯒꯨꯝꯅ ꯌꯥꯝꯅ ꯀꯟꯅ ꯀꯟꯅ ꯂꯥꯎꯔꯛꯂꯝꯃꯤ꯫ ꯑꯗꯨꯒ ꯑꯃꯨꯛ ꯑꯃꯨꯛꯁꯨ ꯀꯞꯄꯒꯨꯝꯅ ꯇꯧꯏ꯫ ꯊꯪꯅꯕ ꯃꯤꯀꯨꯞꯇ ꯃꯍꯥꯛꯀꯤ ꯇꯥꯏꯕꯪ ꯍꯛꯆꯥꯡ ꯑꯗꯨ ꯊꯥꯗꯣꯛꯈ꯭ꯔꯦ꯫ ꯎꯟꯁꯥꯁꯤꯡ ꯑꯗꯨ ꯖꯦꯔꯦ ꯖꯦꯔꯦ ꯁꯦꯒꯥꯏꯔꯛꯂꯒ ꯃꯍꯥꯛꯀꯤ ꯄꯨꯛꯅꯤꯡ ꯑꯁꯣꯝꯗꯒꯤ ꯀꯔꯤꯒꯨꯝꯕ ꯉꯥꯡꯂꯩꯅꯕ ꯃꯆꯨꯒꯨꯝ ꯃꯔꯥꯡ ꯃꯔꯥꯡꯂꯕ ꯆꯥꯎꯔꯕ ꯂꯥꯏꯔꯦꯜ ꯑꯗꯨ ꯃꯤꯇꯝꯂꯛꯂꯝꯃꯤ꯫ ꯑꯁꯨꯝꯅ ꯑꯃꯥꯏꯕ ꯇꯣꯂꯦꯟꯅ ꯆꯥꯎꯔꯕ ꯂꯥꯏꯔꯦꯜ ꯑꯗꯨ ꯃꯤꯇꯝꯂꯛꯄꯁꯤꯗ ꯌꯥꯏꯊꯧ ꯄꯥꯠ ꯑꯗꯨꯒꯤ ꯏꯔꯣꯜ ꯅꯨꯡ ꯑꯗꯨꯗ ꯉꯁꯥꯏꯗꯒꯤ ꯈꯣꯝꯂꯦꯟ ꯇꯨꯡꯂꯣꯟ ꯇꯥꯟꯗꯨꯅ ꯂꯩꯔꯤꯕ ꯆꯥꯎꯔꯕ ꯂꯥꯏꯔꯦꯜ ꯑꯗꯨꯁꯨ ꯏꯁꯤꯡ ꯏꯊꯛ ꯏꯄꯣꯝ ꯃꯔꯛ ꯑꯗꯨꯗ ꯁꯥꯐꯣꯡꯂꯛꯂꯤ꯫ ꯃꯨꯁꯤꯟ ꯃꯨꯏ ꯂꯥꯏꯔꯦꯜ ꯆꯥꯎꯔꯕꯗꯣ ꯁꯥꯡꯕꯗꯤ ꯑꯁꯨꯛꯀꯤ ꯃꯇꯤꯛ ꯁꯥꯡꯉꯤ꯫ ꯃꯁꯤ ꯆꯤꯔꯣꯡ ꯑꯗꯨ ꯁꯥꯡꯅ ꯄꯥꯟꯕꯅꯤ꯫ ꯍꯧꯖꯤꯛꯇꯤ ꯑꯃꯥꯏꯕ ꯇꯣꯂꯦꯟ ꯑꯗꯨꯁꯨ ꯃꯄꯨꯡ ꯐꯥꯅ ꯇꯥꯏꯕꯪ ꯃꯤꯑꯣꯏꯕꯒꯤ ꯁꯛꯇꯝ ꯑꯗꯨ ꯊꯥꯗꯣꯛꯈ꯭ꯔꯦ꯫ ꯂꯥꯏꯔꯦꯜꯒꯤ ꯃꯤꯇꯝ ꯑꯗꯨ ꯆꯞ ꯆꯥꯅ ꯑꯣꯜꯂꯛꯂꯝꯃꯤ꯫ ꯑꯗꯨꯒ ꯊꯪꯅꯕ ꯃꯤꯀꯨꯞꯇ ꯃꯍꯥꯛ ꯑꯗꯨ ꯌꯥꯏꯊꯧ ꯄꯥꯠ ꯑꯗꯨꯒꯤ ꯅꯥꯡ ꯅꯥꯡ ꯂꯥꯎꯔꯕ, ꯃꯨꯁꯤꯟ ꯃꯨꯔꯕ ꯂꯥꯏꯔꯦꯜ ꯑꯗꯨꯒꯤ ꯃꯇꯤꯟ ꯃꯌꯥꯝ ꯏꯁꯤꯡ ꯑꯣꯏꯅ ꯂꯩꯔꯕ ꯃꯔꯛ ꯑꯗꯨꯗ ꯆꯣꯡꯁꯤꯟꯈ꯭ꯔꯦ꯫ ꯑꯅꯤ ꯑꯗꯨ ꯃꯤꯀꯨꯞ ꯑꯁꯤꯃꯛꯇꯗ ꯋꯥꯏꯊꯠꯅꯕ ꯍꯧꯔꯛꯂꯝꯃꯤ꯫ ꯃꯁꯤ ꯁꯤꯔꯣꯡ ꯄꯥꯜꯂꯕ ꯑꯅꯤ ꯑꯗꯣ꯫ ꯑꯗꯨꯒ ꯑꯃꯨꯛ ꯑꯃꯨꯛꯁꯨ ꯂꯥꯏꯔꯦꯜ ꯑꯅꯤ ꯑꯗꯣ ꯃꯃꯩ ꯑꯗꯨ ꯕ꯭ꯔꯪ ꯕ꯭ꯔꯪ ꯀꯥꯎꯗꯨꯅ ꯑꯃꯒ ꯑꯃꯒ ꯁꯥꯐꯨ ꯀꯟꯅ ꯀꯟꯅ ꯀꯟꯊꯠꯅꯔꯤ꯫ ꯃꯇꯝ ꯑꯁꯤꯃꯛꯇꯗ ꯀꯝꯗꯧꯔꯤ? ꯌꯥꯏꯊꯧ ꯄꯥꯠ ꯑꯁꯤ ꯃꯇꯧ ꯀꯔꯝ ꯇꯧꯔꯤꯕꯅꯣ ꯈꯪꯗꯦ꯫ ꯇꯥꯏꯕꯪ ꯃꯤꯑꯣꯏꯕ ꯅꯨꯄꯤ ꯑꯃꯅ ꯃꯄꯥꯡ ꯀꯥꯏꯅꯔꯕꯗ ꯀꯟꯅ ꯀꯟꯅ ꯀꯞꯂꯥꯎ ꯂꯥꯎꯅ ꯀꯞꯄꯒꯨꯝꯅ ꯃꯥꯏꯀꯩ ꯃꯔꯤ ꯁꯨꯡꯗꯥꯏ ꯅꯤꯄꯥꯜ ꯌꯥꯏꯊꯧ ꯄꯥꯠ ꯑꯁꯤꯒꯤ ꯀꯥꯆꯤꯜ ꯀꯣꯌꯥ ꯈꯨꯗꯤꯡꯃꯛꯇꯒꯤ ꯀꯞ ꯂꯥꯎꯕꯒꯤ ꯈꯣꯟꯖꯦꯜ ꯍꯧꯅ ꯍꯧꯅ ꯇꯥꯔꯛꯂꯝꯃꯤ꯫ ꯑꯃꯥꯏꯕ ꯇꯣꯂꯦꯟ ꯑꯣꯜꯂꯕ ꯉꯥꯡꯂꯩꯅꯕ ꯆꯥꯎꯔꯕ ꯂꯥꯏꯔꯦꯜ ꯑꯗꯨꯁꯨ ꯇꯥꯏꯕꯪ ꯃꯤꯑꯣꯏꯕꯒꯤ ꯋꯥꯈꯜ ꯑꯗꯨ ꯄꯨꯡꯀꯥꯎ ꯀꯥꯎꯔꯒ ꯃꯍꯥꯛꯀꯤ ꯃꯃꯥꯡꯗ ꯂꯩꯔꯤꯕ ꯃꯨꯁꯤꯟ ꯃꯨꯔꯕ ꯂꯥꯏꯔꯦꯜ ꯑꯁꯤꯕꯨ ꯂꯥꯛꯁꯤꯟꯅꯕꯒꯤꯗꯃꯛꯇ ꯍꯣꯠꯅꯔꯤ꯫ ꯑꯗꯨꯕꯨ ꯃꯨꯔꯕ ꯈꯨꯃꯟ ꯄꯥꯈꯪ ꯃꯍꯥꯛꯀꯤ ꯂꯥꯡꯑꯣꯜ ꯂꯥꯡꯗꯥꯏ ꯑꯣꯏꯔꯕ ꯂꯥꯏꯔꯦꯜ ꯆꯥꯎꯔꯕꯁꯤꯗꯤ ꯃꯍꯥꯛꯀꯤ ꯃꯝꯂꯤꯉꯩꯗ ꯃꯄꯥꯡꯒꯜ ꯑꯁꯨꯛꯀꯤ ꯃꯇꯤꯛ ꯀꯟꯕ ꯑꯣꯏꯕꯅꯤꯅ ꯃꯍꯥꯛꯅ ꯑꯗꯨꯝ ꯍꯦꯟꯅ ꯑꯃꯥꯏꯕ ꯇꯣꯂꯦꯟ ꯑꯁꯤꯕꯨ ꯂꯥꯛꯁꯤꯟꯕ ꯍꯦꯟꯖꯤꯜꯂꯛꯂꯝꯃꯤ꯫ ꯑꯃꯥꯏꯕ ꯇꯣꯂꯦꯟꯅ ꯑꯣꯜꯂꯕ ꯂꯥꯏꯔꯦꯜ ꯑꯗꯨꯒꯤ ꯂꯨꯆꯝ ꯑꯗꯨꯗ ꯂꯥꯛꯂꯒ ꯃꯌꯥ ꯆꯥꯎꯔꯕꯗꯨꯅ ꯏꯔꯣꯜ ꯅꯨꯡ ꯑꯗꯨꯗ ꯄꯨꯊꯈ꯭ꯔꯦ꯫ ꯃꯃꯩ ꯑꯗꯨ ꯐꯤꯗ꯭ꯔꯤꯡ ꯐꯤꯗ꯭ꯔꯤꯡ ꯆꯣꯡꯕꯅꯤ꯫ ꯑꯃꯥꯏꯕ ꯇꯣꯂꯦꯟꯅ ꯑꯣꯜꯂꯕ ꯉꯥꯡꯂꯩꯅꯔꯕ ꯂꯥꯏꯔꯦꯜ ꯑꯆꯧꯕꯗꯨ ꯏꯔꯣꯜ ꯅꯨꯡ ꯂꯨꯔꯨꯕꯗꯨꯗ ꯃꯈꯥ ꯇꯝꯅ ꯄꯨꯊꯈ꯭ꯔꯦ꯫ ꯑꯗꯨꯒ ꯃꯈꯥ ꯅꯨꯡ ꯑꯗꯨꯗ ꯑꯃꯥꯏꯕ ꯇꯣꯂꯦꯟ ꯑꯗꯨꯕꯨ ꯅꯝꯁꯤꯜꯂꯒ ꯃꯨꯔꯕ ꯂꯥꯏꯔꯦꯜ ꯑꯗꯨꯅ ꯊꯝꯈꯤꯔꯝꯃꯤ꯫ ꯃꯇꯝ ꯑꯁꯤꯃꯛꯇꯗ ꯑꯃꯥꯏꯕ ꯇꯣꯂꯦꯟꯅ ꯑꯣꯜꯂꯕ ꯉꯥꯡꯂꯩꯅꯔꯕ ꯑꯗꯨꯒꯨꯝꯂꯕ ꯆꯥꯎꯔꯕ ꯂꯥꯏꯔꯦꯜ ꯑꯗꯨꯁꯨ ꯃꯄꯥꯡꯒꯜ ꯑꯗꯨ ꯐꯨꯗꯣꯛꯄ ꯃꯈꯩ ꯃꯍꯥꯛꯀꯤꯁꯨ ꯂꯩꯖꯕꯤ ꯊꯥꯗꯅ ꯊꯋꯥꯏꯇꯕꯨ ꯍꯤꯡꯂꯕꯗꯤ ꯍꯥꯏꯕꯒꯤ ꯃꯇꯥꯡ ꯃꯁꯥꯗꯨ ꯐꯤꯗ꯭ꯔꯤꯡ ꯐꯤꯗ꯭ꯔꯤꯡ ꯆꯣꯡꯕꯅꯤ꯫ ꯃꯃꯩꯅꯒ ꯁꯥꯡꯕꯅꯤ꯫ ꯑꯅꯤꯗꯨ ꯆꯥꯎꯕ ꯁꯥꯡꯕꯗꯤ ꯆꯞ ꯃꯥꯟꯅꯔꯤꯕꯅꯤ꯫ ꯑꯃꯅ ꯍꯦꯟꯕ ꯅꯠꯇꯦ, ꯑꯃꯅ ꯇꯥꯕ ꯅꯠꯇꯦ꯫ ꯃꯇꯝ ꯑꯁꯤꯃꯛꯇꯗ ꯂꯧꯅ ꯂꯩꯈꯠꯂꯛꯇꯨꯅ ꯂꯨꯆꯝ ꯑꯗꯨꯗ ꯃꯍꯥꯛꯀꯤ ꯃꯁꯤ ꯁꯤꯔꯣꯡ ꯄꯥꯜꯂꯕꯗꯨꯅ ꯍꯟꯖꯤꯟꯈ꯭ꯔꯦ꯫ ꯍꯦꯛ ꯍꯟꯖꯤꯟꯈꯤꯕꯒ ꯃꯁꯤ ꯑꯗꯨ ꯐꯤꯔꯦ ꯐꯤꯔꯦ ꯍꯥꯏꯔꯒ ꯈꯥꯡꯖꯤꯡ ꯆꯤꯡꯕꯅꯤ꯫ ꯃꯄꯥꯅ ꯆꯥꯔꯤꯕꯁꯨ ꯃꯨꯔꯕ ꯆꯥꯎꯔꯕ ꯂꯥꯏꯔꯦꯜ ꯑꯗꯨꯒꯤ ꯃꯊꯤꯛ ꯑꯗꯨꯗ ꯊꯤꯟꯗꯨꯅ ꯃꯌꯥꯗꯨ ꯆꯦꯔꯦ ꯆꯦꯔꯦ ꯁꯦꯒꯥꯏꯔꯛꯂꯤ꯫ ꯑꯃꯥꯏꯕ ꯇꯣꯂꯦꯟꯅ ꯑꯣꯜꯂꯕ ꯂꯥꯏꯔꯦꯜ ꯑꯁꯤꯅ ꯊꯤꯜꯂꯒ ꯃꯈ꯭ꯌꯥꯠ ꯑꯗꯨ ꯁꯦꯒꯥꯏꯈ꯭ꯔꯦ꯫ ꯃꯨꯔꯕ ꯆꯥꯎꯔꯕ ꯂꯥꯏꯔꯦꯜ ꯑꯗꯣ꯫ ꯑꯁꯨꯝ ꯇꯧꯅ ꯑꯃꯥꯏꯕ ꯇꯣꯂꯦꯟꯅ ꯃꯍꯥꯛꯀꯤ ꯃꯔꯥꯏꯕꯛ ꯐꯕꯅꯤꯅ ꯅꯣꯡ ꯉꯥꯟꯗ꯭ꯔꯤꯉꯩ ꯄꯨꯡꯖꯥ ꯑꯁꯤꯗ ꯆꯥꯎꯔꯕ ꯂꯥꯏꯔꯦꯜ ꯑꯗꯣ ꯃꯍꯥꯛꯁꯨ ꯑꯔꯣꯏꯕ ꯊꯋꯥꯏꯒ ꯍꯛꯆꯥꯡꯒ ꯈꯥꯏꯅꯕ ꯍꯥꯏꯕꯗꯨ ꯑꯣꯏꯔꯛꯂꯝꯃꯤ꯫ ꯃꯍꯥꯛꯅ ꯍꯦꯛ ꯑꯔꯣꯏꯕ ꯑꯣꯏꯈꯤꯕꯒ ꯌꯥꯏꯊꯧ ꯄꯥꯠ ꯑꯁꯤꯗ ꯂꯩꯔꯤꯕ ꯃꯅꯥꯡ ꯃꯇꯦꯜ ꯀꯌꯥꯅ ꯄꯤꯛ ꯊꯜꯂꯕꯗꯣ ꯖꯔ ꯖꯔ ꯍꯥꯏꯗꯨꯅ ꯀꯪꯊꯔꯛꯂꯝꯃꯤ꯫ ꯑꯗꯨꯒ ꯃꯤꯀꯨꯞ ꯄꯟꯊꯗꯦ ꯌꯥꯏꯊꯧ ꯄꯥꯠ ꯑꯁꯤ ꯂꯩꯀ꯭ꯔꯛ ꯆꯠꯄ ꯃꯈꯩ ꯏꯁꯤꯡ ꯏꯅꯦꯜ ꯑꯃ ꯐꯥꯎꯕ ꯂꯩꯇꯕꯅꯤ ꯖꯔ ꯖꯔ ꯀꯪꯁꯤꯟꯈ꯭ꯔꯦ꯫ ꯑꯃꯥꯏꯕ ꯇꯣꯂꯦꯟ ꯑꯗꯨꯁꯨ ꯆꯥꯎꯔꯕ ꯂꯥꯏꯔꯦꯜ ꯑꯣꯜꯂꯝꯕꯗꯒꯤ ꯃꯥꯒꯤ ꯇꯥꯏꯕꯪ ꯃꯤꯑꯣꯏꯕꯒꯤ ꯍꯛꯆꯥꯡ ꯑꯗꯣ ꯖꯔ ꯖꯔ ꯇꯞꯅ ꯇꯞꯅ ꯍꯟꯖꯤꯜꯂꯛꯂꯝꯃꯤ꯫ ꯆꯥꯎꯔꯕ ꯂꯥꯏꯔꯦꯜꯗꯨꯒꯤ ꯎꯟꯁꯥꯁꯤꯡ ꯑꯗꯣ ꯇꯥꯡꯒꯣꯏ ꯇꯥꯅ ꯀꯦꯟꯈꯤꯕꯒꯨꯝꯅ ꯃꯥꯂꯦꯝ ꯂꯩꯃꯥꯏꯗꯒ ꯀꯦꯟꯈ꯭ꯔꯦ꯫ ꯃꯄꯨꯡ ꯐꯥꯅ ꯍꯧꯖꯤꯛꯇꯤ ꯇꯥꯏꯕꯪ ꯃꯤꯑꯣꯏꯕꯒꯤ ꯍꯛꯆꯥꯡ ꯑꯗꯨꯗ ꯍꯟꯖꯤꯜꯂꯛꯂꯝꯃꯤ꯫ ꯃꯁꯥꯗꯣ ꯁꯣꯟꯗꯝ ꯅꯥꯟꯗꯝꯂꯤ꯫ ꯃꯄꯥꯡꯒꯜ ꯄꯨꯝꯅꯃꯛ ꯁꯨꯝꯊꯈ꯭ꯔꯕꯅꯤ꯫ ꯃꯨꯔꯕ ꯆꯥꯎꯔꯕ ꯂꯩꯔꯦꯜ ꯑꯗꯨꯒ ꯁꯥꯃꯨ ꯃꯌꯣꯡ ꯌꯥꯕ ꯃꯇꯝ ꯑꯁꯤꯗ ꯂꯩꯀ꯭ꯔꯛ ꯆꯠꯂꯕ ꯌꯥꯏꯊꯧ ꯄꯥꯠ ꯑꯗꯨꯒꯤ ꯂꯩꯃꯥꯏꯒꯤ ꯃꯊꯛ ꯑꯗꯨꯗ ꯃꯍꯥꯛ ꯑꯗꯨ ꯂꯣꯡꯈ꯭ꯔꯥꯛ ꯂꯣꯡꯅ ꯍꯤꯞꯄꯒ ꯂꯩꯔꯝꯃꯤ꯫ ꯃꯇꯝꯗꯤ ꯑꯗꯨꯃꯛ ꯍꯧꯖꯤꯟꯈꯤ꯫ ꯃꯊꯪꯒꯤ ꯑꯌꯨꯛ ꯑꯉꯟꯕꯗ ꯅꯣꯡ ꯃꯄꯨꯡ ꯐꯥꯅ ꯉꯥꯜꯂꯛꯂꯕ ꯃꯇꯝꯗ ꯉꯁꯥꯏ ꯃꯈꯩ ꯂꯣꯠ ꯍꯥꯗꯨꯅ ꯑꯀꯤ ꯇꯨꯖꯨꯡꯕ ꯑꯃꯒ ꯂꯩꯔꯝꯕ ꯃꯅꯤ ꯑꯗꯣ ꯃꯍꯥꯛ ꯊꯣꯔꯛꯂꯝꯃꯤ꯫ ꯃꯍꯥꯛꯁꯨ ꯉꯁꯥꯏ ꯃꯈꯩ ꯇꯧꯔꯤꯕꯗꯨ ꯃꯪꯂ ꯍꯥꯔ ꯍꯥꯏꯗꯨꯅ ꯐꯅ ꯀꯨꯏꯅ ꯌꯦꯡꯖꯕꯅꯤ꯫ ꯃꯃꯩ ꯊꯪꯗꯁꯨ ꯃꯍꯥꯛ ꯑꯃꯥꯏꯕ ꯇꯣꯂꯦꯟꯅ ꯌꯥꯏꯊꯧ ꯄꯥꯠ ꯑꯁꯤꯕꯨ ꯃꯥꯡꯍꯟꯅꯕꯒꯤꯗꯃꯛꯇ ꯄꯥꯝꯕꯩ ꯑꯃ ꯊꯤꯔꯛꯄꯅꯤ ꯍꯥꯏꯗꯨꯅ ꯈꯪꯂꯛꯄꯗꯒꯤ ꯅꯣꯡꯉꯥꯜꯂꯕ ꯃꯇꯝ ꯑꯁꯤꯗ ꯑꯃꯥꯏꯕ ꯇꯣꯂꯦꯟꯅ ꯂꯩꯔꯤꯕ ꯃꯥꯏꯀꯩ ꯑꯁꯣꯝꯗ ꯆꯪꯁꯤꯜꯂꯛꯂꯝꯃꯤ꯫ ꯃꯈ꯭ꯋꯥꯡ ꯈ꯭ꯋꯥꯡꯆꯦꯠ ꯑꯣꯏꯅ ꯁꯦꯠꯂꯤꯕ ꯈꯨꯗꯩ ꯃꯇꯦꯛ ꯑꯗꯨꯅ ꯑꯃꯥꯏꯕ ꯇꯣꯂꯦꯟꯒꯤ ꯃꯁꯥ ꯄꯨꯝꯅꯃꯛꯇ ꯈꯨꯝꯖꯤꯟꯕꯤꯔꯤ꯫ ꯑꯣꯖꯥ ꯑꯃꯥꯏꯕ, ꯏꯁ, ꯑꯣꯖꯥ ꯑꯁꯤꯗꯤ ꯃꯍꯥꯛꯀꯤ ꯉꯛꯁꯝ ꯇꯥꯡꯅꯝ ꯑꯁꯤꯗ ꯆꯥꯎꯅ ꯌꯥꯈꯨꯜ ꯇꯥꯔꯒ ꯂꯩꯔꯔꯤ꯫ ꯑꯗꯨꯒ ꯃꯍꯥꯛꯀꯤ ꯃꯁꯥ ꯄꯨꯝꯅꯃꯛꯁꯤ ꯃꯔꯩ ꯃꯔꯩ ꯇꯥꯁꯤꯜꯂꯒ ꯀꯔꯤꯒꯨꯝꯕ ꯑꯃꯅ ꯌꯦꯠꯈꯤꯕ ꯃꯔꯝ ꯁꯥꯡꯅ ꯏꯔꯝ ꯅꯥꯏꯅ ꯇꯥꯔꯒ ꯂꯩꯔꯤꯕꯁꯤꯕꯨ꯫ ꯑꯁꯤ ꯑꯣꯏꯕ ꯇꯥꯔꯕꯗꯤ ꯂꯨꯔꯕ ꯌꯥꯏꯊꯧ ꯄꯥꯠ ꯑꯁꯤꯒꯤ ꯀꯣꯝꯅꯨꯡꯁꯤꯗꯒꯤ ꯑꯩ ꯂꯧꯈꯠꯂꯒꯦ꯫ ꯑꯗꯨꯒ ꯂꯩꯔꯥꯏ ꯃꯄꯥꯜ ꯑꯗꯨꯗ ꯊꯝꯂꯒ ꯃꯍꯥꯛ ꯑꯁꯤ ꯋꯥꯈꯜ ꯇꯥꯅꯕ ꯑꯩꯅ ꯂꯥꯏꯀꯠꯅꯗꯕ ꯌꯥꯗꯕꯅꯤ꯫ ꯑꯁꯨꯝ ꯇꯧꯅ ꯃꯅꯤꯅ ꯄꯥꯝꯕꯩ ꯀꯌꯥ ꯑꯃ ꯁꯤꯖꯤꯟꯅꯗꯨꯅ ꯌꯥꯏꯊꯧ ꯄꯥꯠ ꯑꯗꯨꯒꯤ ꯃꯈꯥ ꯇꯥꯅ ꯂꯨꯊꯔꯕ ꯂꯩꯃꯥꯏ ꯂꯩꯀ꯭ꯔꯛ ꯆꯦꯠꯂꯕꯗꯨꯗꯒꯤ ꯄꯠꯄꯥꯜ ꯇꯥꯅ ꯄꯨꯈꯠꯂꯛꯂꯝꯃꯤ꯫ ꯑꯗꯨꯒ ꯃꯍꯥꯛꯅ ꯀꯟꯅ ꯂꯥꯛꯅꯔꯝꯃꯤ ꯑꯃꯥꯏꯕ ꯇꯣꯂꯦꯟ ꯑꯁꯤ꯫ ꯅꯥꯀꯜ ꯑꯃꯔꯣꯝꯗꯅ ꯀꯝꯗꯧꯔꯤ? ꯑꯌꯨꯛꯀꯤ ꯃꯇꯝ ꯑꯁꯤꯗ ꯇꯝꯌꯥꯊꯦꯜ ꯈꯨꯜꯗꯅꯤ꯫ ꯑꯌꯨꯛ ꯉꯟꯇꯥ ꯑꯁꯤꯗ ꯀꯥꯔꯣꯡ ꯑꯗꯣ ꯃꯍꯥꯛ ꯃꯆꯤꯜ ꯃꯌꯥ ꯃꯁꯥ ꯄꯨꯝꯅꯃꯛ ꯁꯦꯡꯗꯣꯛꯄ ꯂꯣꯏꯔꯕ ꯃꯇꯨꯡ ꯆꯣꯡꯄꯥꯅ ꯂꯩꯔꯤꯕ ꯌꯨꯝ ꯑꯗꯣꯝ ꯇꯝꯅ ꯂꯥꯛꯑꯝꯃꯤ꯫ ꯆꯣꯡꯄꯥꯒꯤ ꯃꯅꯥꯏ ꯑꯣꯏꯅ ꯂꯩꯔꯤꯕ ꯅꯤꯄꯥ ꯑꯃꯒꯤ ꯃꯌꯨꯝꯗꯅꯤ ꯍꯧꯖꯤꯛ ꯂꯩꯔꯤꯕꯁꯤ꯫ ꯀꯥꯔꯣꯡꯅ ꯁꯨꯃꯥꯡ ꯃꯇꯣꯜ ꯑꯗꯨꯗ ꯂꯦꯞꯄꯒ "ꯃꯥꯃ ꯆꯣꯡꯄꯥ, ꯃꯥꯃ ꯆꯣꯡꯄꯥ" ꯍꯥꯏꯗꯨꯅ ꯍꯟꯖꯤꯟ ꯍꯟꯖꯤꯟ ꯀꯧꯔꯝꯃꯤ꯫ ꯌꯨꯝ ꯑꯗꯨꯗ ꯂꯩꯔꯤꯕ ꯅꯤꯄꯥ ꯅꯍꯥ ꯈꯔ ꯊꯣꯛꯂꯛꯇꯨꯅ ꯀꯥꯔꯣꯡꯕꯨ ꯐꯤꯗꯥ ꯄꯤꯗꯨꯅ ꯏꯀꯥꯏ ꯈꯨꯝꯅꯕ ꯑꯃꯒ ꯂꯣꯏꯅꯗꯨꯅ ꯃꯥꯡꯒꯣꯜ ꯑꯗꯨꯗ ꯐꯝꯍꯜꯂꯤ꯫ ꯉꯥꯏꯍꯥꯛꯀꯤ ꯃꯇꯨꯡ ꯆꯣꯡꯄꯥ ꯑꯗꯨ ꯃꯁꯥꯗꯨ ꯏꯁꯣꯟ ꯁꯣꯟ ꯃꯈꯩ ꯊꯣꯔꯛꯂꯝꯃꯤ꯫ ꯑꯗꯨꯒ, "ꯏꯕꯨꯡꯉꯣ ꯀꯥꯔꯣꯡ, ꯅꯪꯅ ꯑꯩꯒꯤ ꯅꯥꯛꯇ ꯂꯥꯛꯄꯗꯤ ꯀꯔꯤꯕꯨ ꯍꯥꯏꯅꯤꯡꯕꯒꯤꯅꯤ, ꯀꯔꯤꯕꯨ ꯍꯪꯅꯤꯡꯕꯒꯤꯅꯤ? ꯉꯔꯥꯡ ꯅꯨꯃꯤꯗꯥꯡ ꯃꯤꯐꯝ ꯐꯝꯕꯗꯨꯁꯨ ꯑꯍꯜ ꯏꯑꯣꯏ ꯑꯣꯏꯕ ꯃꯈꯩ ꯑꯩꯅ ꯂꯥꯛꯄ ꯉꯝꯈꯤꯗ꯭ꯔꯦ꯫ ꯃꯗꯨꯒꯤꯗꯃꯛ ꯑꯩꯕꯨ ꯋꯥꯔꯧꯒꯅꯨꯀꯣ, ꯈꯨꯂꯥꯛꯄ ꯑꯣꯏꯔꯤꯕ ꯀꯥꯔꯣꯡ꯫" ꯀꯥꯔꯣꯡꯅ, "ꯃꯥꯃ, ꯋꯥꯔꯧ ꯄꯨꯛꯂꯧꯕ ꯀꯔꯤꯁꯨ ꯂꯩꯖꯗꯦ꯫ ꯃꯥ ꯑꯃꯁꯨ ꯃꯇꯝ ꯀꯌꯥ ꯈꯨꯜ ꯑꯁꯤꯒꯤꯗꯃꯛ ꯈꯜꯂꯒ ꯀꯧꯕ꯭ꯔꯨ ꯆꯤꯡꯈꯣꯡ ꯑꯗꯨꯗ ꯆꯥꯔꯝ ꯊꯛꯂꯝ ꯈꯪꯗꯕ ꯃꯈꯩ ꯂꯩꯔꯨꯔꯤꯕꯅꯤ꯫ ꯃꯗꯨꯒꯤꯗꯃꯛ ꯑꯩꯈꯣꯏꯅꯕꯨ ꯂꯃꯟ ꯇꯣꯟꯁꯤꯟꯖꯔꯤꯕꯅꯤ꯫ ꯃꯁꯤꯅ ꯐꯔꯦ, ꯃꯁꯤꯅ ꯍꯤꯔꯝ ꯑꯃ ꯑꯣꯏꯈ꯭ꯔꯒ, ꯃꯥꯃ, ꯑꯩꯅ ꯃꯥꯃꯒꯤ ꯅꯥꯛꯇ ꯂꯥꯛꯆꯔꯤꯕꯁꯦ ꯑꯇꯩ ꯀꯔꯤꯒꯤ ꯅꯠꯇꯦꯗꯣ꯫ ꯍꯧꯖꯤꯛ ꯈꯨꯜ ꯑꯁꯤꯒꯤ ꯑꯣꯏꯔꯤꯕ ꯐꯤꯕꯝꯁꯤꯡ ꯑꯁꯤ ꯃꯥꯃꯒꯤ ꯃꯐꯝꯗ ꯁꯝꯂꯞꯅ ꯂꯤꯖꯒꯦ꯫ ꯑꯁꯨꯝ ꯇꯧꯅ ꯀꯥꯔꯣꯡꯅ ꯃꯈꯣꯏꯒꯤ ꯈꯨꯜ ꯑꯁꯤꯗ ꯊꯣꯛꯈ꯭ꯔꯤꯕ ꯑꯃꯗꯤ ꯇꯧꯔꯛꯀꯗꯕ ꯐꯤꯕꯝꯁꯤꯡ ꯑꯗꯨ ꯂꯣꯏꯅꯃꯛ ꯃꯃꯨꯠ ꯁꯦꯡꯅ ꯆꯣꯡꯄꯥꯒꯤ ꯃꯐꯝꯗ ꯂꯤꯔꯝꯃꯤ꯫ ꯆꯣꯡꯄꯥꯅ ꯄꯨꯝꯅꯃꯛ ꯇꯥꯔꯕ ꯇꯨꯡꯗ ꯃꯥꯏꯊꯣꯡ ꯑꯗꯨ ꯃꯨꯟꯅꯣꯛꯂꯒ ꯑꯁꯨꯝꯅ, "ꯏꯕꯨꯡꯉꯣ ꯀꯥꯔꯣꯡ, ꯅꯪꯅ ꯍꯥꯏꯔꯤꯕ ꯋꯥ ꯑꯁꯤꯗꯤ ꯃꯗꯨꯕꯨ ꯑꯣꯏꯊꯣꯛꯀꯗ꯭ꯔꯅꯤ? ꯑꯉꯥꯡ ꯃꯆꯥꯅ ꯄꯪꯍꯥꯏ ꯍꯥꯏꯕ ꯃꯥꯜꯂꯗꯅ ꯏꯕꯨꯡꯉꯣ, ꯈꯨꯂꯥꯛꯄ ꯑꯃ ꯑꯣꯏꯕꯒꯤ ꯋꯥꯉꯥꯡ ꯉꯥꯡꯕꯗ ꯀꯔꯝ ꯇꯧꯅ ꯅꯍꯥꯛꯅ ꯁꯥ ꯃꯔꯛ ꯃꯤ ꯃꯔꯛ ꯑꯍꯨꯝ ꯑꯗꯨꯕꯨ ꯀꯣꯏꯊꯤ ꯊꯤꯔꯒ ꯃꯗꯨꯕꯨ ꯁꯥꯃꯨ ꯃꯌꯨꯡ ꯌꯥꯕ ꯉꯝꯂꯨꯒꯗꯕꯅꯣ? ꯃꯗꯨ ꯈꯛꯇꯁꯨ ꯅꯠꯇꯅ ꯅꯍꯥꯛꯅ ꯍꯥꯏꯔꯤꯕ ꯆꯥꯎꯔꯕ ꯎꯔꯣꯛ ꯑꯉꯧꯕ, ꯁꯣꯟꯕꯤ ꯍꯥꯏꯔꯤꯕ ꯅꯨꯄꯤꯅ ꯑꯣꯟꯈ꯭ꯔꯤ ꯍꯥꯏꯔꯤꯕ ꯎꯔꯣꯛ ꯑꯉꯧꯕꯗꯨꯗꯤ, ꯃꯗꯨꯕꯨ ꯅꯍꯥꯛꯅ ꯂꯥꯛꯁꯤꯟꯕ ꯉꯝꯒꯗ꯭ꯔꯅꯤ? ꯎꯔꯣꯛ ꯑꯗꯨꯒꯤ ꯃꯔꯝꯗꯗꯤ ꯑꯩ ꯊꯣꯏꯗꯣꯛ ꯍꯦꯟꯗꯣꯛꯅ ꯈꯪꯂꯨꯗꯦ꯫ ꯑꯗꯨꯕꯨ ꯃꯃꯥꯡꯒꯤ ꯃꯇꯝꯗ ꯑꯩꯅ ꯇꯥꯈꯤꯕꯗꯗꯤ ꯄꯨꯈ꯭ꯔꯤ ꯑꯃꯈꯛ ꯂꯩ ꯍꯥꯏ꯫ ꯄꯨꯈ꯭ꯔꯤ ꯑꯗꯨꯗ ꯂꯨꯞꯂꯨꯕ ꯈꯨꯗꯤꯡ ꯃꯍꯥꯛꯀꯤ ꯑꯁꯦꯡꯕ ꯁꯛꯇꯝ ꯑꯗꯨ ꯊꯥꯗꯣꯛꯂꯝꯂꯒ ꯇꯣꯉꯥꯟꯕ ꯇꯥꯏꯕꯪ ꯁꯥ ꯑꯃꯒꯤ ꯁꯛꯇꯝꯗ ꯑꯣꯟꯈꯤ ꯍꯥꯏꯗꯨꯅ ꯑꯩꯅ ꯋꯥꯔꯤ ꯂꯥꯏꯔꯤꯛ ꯀꯌꯥ ꯄꯥꯕꯗ ꯌꯥꯎꯈꯤꯕ ꯑꯃꯗꯤ ꯊꯦꯡꯅꯖꯩ꯫ ꯎꯔꯣꯛ ꯑꯗꯨꯒꯤ ꯃꯇꯥꯡꯗꯗꯤ ꯑꯩ ꯊꯣꯏꯗꯣꯛꯅ ꯍꯦꯟꯅ ꯈꯪꯗ꯭ꯔꯦ꯫ ꯑꯗꯨꯕꯨ ꯏꯕꯨꯡꯉꯣ, ꯈꯣꯜꯒꯤ ꯈꯨꯟꯖꯤꯟꯗ ꯎꯁꯨꯞꯄꯨ ꯌꯩꯗꯨꯅ ꯄꯨꯜꯂꯤꯕ ꯁꯥ ꯃꯔꯛ ꯃꯤ ꯃꯔꯛ ꯑꯩꯈꯣꯏ ꯑꯅꯤ ꯑꯗꯣ, ꯃꯈꯣꯏ ꯑꯅꯤꯗꯨ ꯉꯁꯤꯒꯤ ꯅꯨꯃꯤꯠꯇꯗꯤ ꯊꯋꯥꯏꯒ ꯍꯛꯆꯥꯡꯒ ꯇꯣꯈꯥꯏ ꯇꯣꯈꯥꯏ ꯇꯥꯅꯔꯝꯂꯒꯅꯤ꯫ ꯑꯗꯨꯕꯨ ꯏꯕꯨꯡꯉꯣ, ꯑꯩꯅ ꯏꯍꯥꯟ ꯍꯥꯟꯅ ꯎꯕ ꯃꯇꯝꯗ ꯃꯗꯨ ꯄꯨꯝꯅꯃꯛ ꯇꯔꯥꯏꯕ ꯅꯠꯇꯦꯀꯣ꯫ ꯃꯗꯨꯅ ꯇꯥꯛꯄꯗꯤ ꯑꯩꯈꯣꯏꯒꯤ ꯇꯥꯝꯌꯥꯊꯦꯜ ꯈꯨꯜ ꯑꯁꯤꯗ ꯌꯥꯏ ꯇꯝꯕꯗꯣ ꯃꯍꯥꯛꯀꯤ ꯁꯥꯐꯣꯡꯕꯒꯤ ꯃꯇꯝ ꯑꯗꯨ ꯅꯛꯁꯤꯜꯂꯛꯂꯦ ꯍꯥꯏꯗꯨꯅ ꯇꯥꯛꯄꯅꯤ꯫ ꯃꯇꯝ ꯀꯌꯥꯝ ꯀꯨꯏꯅ ꯅꯍꯥꯛꯅ ꯌꯩꯊꯣꯛꯇꯨꯅ ꯊꯝꯂꯨꯔꯤꯕꯗꯣ ꯍꯧꯖꯤꯛꯇꯤ ꯃꯗꯨ ꯄꯨꯝꯅꯃꯛ ꯑꯔꯦꯝꯕ ꯇꯥꯔꯒꯅꯤ꯫ ꯅꯍꯥꯛꯅ ꯑꯃꯨꯛ ꯍꯟꯅ ꯃꯇꯝ ꯌꯩꯊꯣꯛꯄ ꯌꯥꯔꯔꯣꯏ꯫ ꯌꯥꯏ ꯇꯝꯕ ꯑꯊꯨꯕ ꯃꯇꯝꯗ ꯁꯥꯐꯣꯡꯂꯛꯂꯒꯅꯤ꯫ ꯌꯥꯏ ꯇꯝꯕ ꯁꯥꯐꯣꯡꯂꯛꯂꯕꯗ ꯇꯥꯏꯕꯪ ꯀꯅꯥꯅꯁꯨ ꯀꯟꯕ ꯉꯝꯂꯣꯏ꯫ ꯇꯥꯝꯌꯥꯊꯦꯜ ꯈꯨꯜ ꯑꯁꯤꯗ ꯂꯩꯔꯤꯕ ꯃꯤꯑꯣꯏ ꯄꯨꯝꯅꯃꯛ ꯎꯠꯀꯨꯝꯅ ꯇꯨꯝꯒꯅꯤ꯫ ꯍꯛꯆꯥꯡꯒ ꯊꯋꯥꯏꯒ ꯇꯣꯈꯥꯏꯒꯅꯤ꯫ ꯑꯁꯤꯕ ꯃꯤꯑꯣꯏ ꯄꯨꯝꯅꯃꯛ ꯃꯀꯣꯛꯀ ꯃꯁꯥꯒ ꯇꯣꯈꯥꯏ ꯇꯣꯈꯥꯏ ꯇꯥꯅꯒꯅꯤ꯫ ꯃꯁꯤꯃꯗꯤ ꯂꯦꯡꯗ꯭ꯔꯕꯅꯤ꯫ ꯈꯥ ꯑꯋꯥꯡ ꯃꯥꯏꯀꯩ ꯈꯨꯗꯤꯡꯃꯛꯇ ꯈꯣꯡꯕꯥꯜ ꯏꯔꯝ ꯑꯁꯤ ꯏꯈꯦꯡ ꯑꯣꯏꯅ ꯆꯦꯟꯒꯅꯤ꯫ ꯂꯝꯄꯥꯛ ꯑꯁꯤꯗ ꯏꯈꯦꯡ ꯀꯌꯥꯅ ꯉꯥꯛꯁꯪ ꯉꯥꯡꯅ ꯇꯥꯒꯅꯤ꯫ ꯇꯥꯏꯕꯪ ꯃꯤꯑꯣꯏꯕꯒꯤ ꯃꯀꯣꯛꯅ ꯈꯣꯡꯕꯥꯜ ꯏꯔꯝ ꯑꯁꯤꯗ ꯂꯧꯕꯨꯛꯇ ꯂꯩꯕ ꯊꯔꯣꯏꯒꯨꯝꯅ ꯃꯔꯥꯡ ꯀꯥꯏꯅ ꯇꯥꯔꯒꯅꯤ꯫ ꯏꯕꯨꯡꯉꯣ, ꯃꯁꯤꯗꯤ ꯂꯦꯡꯕ ꯌꯥꯗ꯭ꯔꯕꯅꯤ꯫ ꯑꯗꯨꯒ ꯑꯩꯅ ꯍꯥꯏꯒꯗꯕꯗꯤ, ꯅꯪ ꯍꯧꯖꯤꯛ ꯇꯧꯒꯗꯕꯗꯣ, ꯑꯩ ꯏꯐꯝꯗ ꯍꯪꯕ ꯂꯥꯛꯂꯕꯅꯤꯅ ꯑꯩ ꯍꯥꯏꯒꯦ ꯇꯥꯔꯣ꯫ ꯆꯨꯝꯃꯤ, ꯈꯨꯜ ꯑꯁꯤꯒꯤ ꯑꯍꯜ ꯑꯣꯏꯔꯤꯕ ꯃꯍꯥꯛꯅ ꯍꯥꯏꯔꯤꯕꯗꯨ꯫ ꯌꯥꯏ ꯇꯝꯕꯁꯤꯕꯨ꯫ ꯈꯨꯜ ꯑꯁꯤꯒꯤ ꯑꯍꯜ ꯑꯣꯏꯔꯤꯕ ꯃꯍꯥꯛꯅ ꯍꯥꯏꯔꯤꯕꯗꯨ ꯁꯥ ꯃꯔꯛ ꯃꯤ ꯃꯔꯛ ꯃꯈꯣꯏ ꯑꯍꯨꯝ ꯂꯩꯔꯤꯕꯗꯨ ꯃꯗꯨ ꯍꯥꯟꯅ ꯀꯣꯏꯊꯤ ꯊꯤꯔꯒ ꯍꯥꯠꯀꯗꯕꯅꯤ ꯍꯥꯏꯕꯗꯨ꯫ ꯃꯗꯨ ꯌꯥꯝꯅ ꯆꯨꯝꯕ ꯑꯃꯅꯤ꯫ ꯃꯈꯣꯏꯅꯁꯨ ꯑꯃꯨꯛ ꯈꯨꯜ ꯑꯁꯤꯒꯤ ꯅꯥꯀꯜ ꯑꯗꯣꯝꯗꯒꯤ ꯂꯥꯟꯗꯥꯔꯛꯂꯒ ꯌꯥꯏ ꯇꯝꯕꯁꯤꯒ ꯑꯃꯨꯛ ꯁꯥꯐꯣꯡꯂꯛꯂꯕꯅꯤ꯫ ꯅꯪꯅ ꯐꯅ ꯀꯜꯂꯦ ꯍꯩꯔꯦ ꯍꯥꯏꯗꯨꯅꯁꯨ ꯃꯗꯨ ꯁꯥꯃꯨ ꯃꯌꯨꯡ ꯌꯥꯕ ꯉꯝꯒꯗ꯭ꯔꯥ? ꯃꯗꯨꯃꯛꯅ ꯅꯍꯥꯛꯅ ꯁꯥ ꯃꯔꯛ ꯃꯤ ꯃꯔꯛ ꯑꯍꯨꯝ ꯑꯗꯨ ꯀꯣꯏꯊꯤ ꯊꯤꯔꯒ ꯍꯥꯠꯄ ꯍꯥꯏꯕꯗꯨꯃꯗꯤ ꯑꯆꯨꯝꯕ ꯈꯣꯡꯊꯥꯡ ꯑꯣꯏꯒꯅꯤ꯫ ꯑꯗꯨꯝ ꯑꯣꯏꯔꯦ ꯍꯥꯏꯔꯒꯅꯤ, ꯆꯥꯎꯔꯕ ꯁꯥꯃꯨ ꯑꯃꯒꯨꯝꯅ ꯆꯥꯎꯔꯕ ꯂꯝꯃꯣꯏ ꯑꯗꯨꯁꯨ ꯃꯈꯣꯏꯒꯤ ꯃꯇꯦꯡ ꯄꯥꯡꯂꯛꯂꯒꯅꯤ꯫ ꯃꯁꯤ ꯍꯥꯏꯅ ꯇꯥꯕꯗꯅꯤ ꯑꯩꯅ ꯀꯔꯤꯁꯨ ꯍꯥꯏꯕ ꯉꯝꯗ꯭ꯔꯤꯕꯁꯤ꯫ ꯅꯍꯥꯛꯅ ꯀꯣꯏꯊꯤ ꯊꯤꯔꯨꯒꯅꯤ, ꯃꯈꯣꯏꯕꯨ ꯍꯥꯠꯀꯅꯤ ꯍꯥꯏꯗꯨꯅ ꯍꯣꯠꯅꯔꯕ ꯃꯤꯀꯨꯞꯇ ꯆꯥꯎꯔꯕ ꯂꯝꯍꯨꯏ ꯑꯗꯨꯅ ꯅꯍꯥꯛꯀꯤ ꯊꯋꯥꯏꯕꯨ ꯇꯔꯥꯏ ꯇꯔꯥꯏꯅ ꯂꯧꯈꯤꯒꯅꯤ꯫ ꯀꯕꯣꯀꯩꯒꯤ ꯂꯥꯡꯑꯣꯜ ꯅꯍꯥꯛꯅ ꯑꯣꯟꯕ ꯉꯝꯂꯕꯁꯨ ꯃꯗꯨ ꯑꯔꯦꯝꯕꯗ ꯇꯥꯒꯅꯤ ꯏꯕꯨꯡꯉꯣ꯫ ꯑꯗꯨꯅ ꯑꯩꯁꯨ ꯍꯥꯏꯐꯝ ꯇꯧꯐꯝ ꯑꯃꯠꯇ ꯈꯪꯗꯦ꯫ ꯅꯍꯥꯛꯅ ꯍꯧꯖꯤꯛ ꯀꯔꯤ ꯇꯧꯒꯗꯕꯅꯣ ꯍꯥꯏꯕꯗꯣ ꯑꯩꯅ ꯃꯁꯤꯃꯗꯤ ꯋꯥꯔꯦꯞ ꯂꯧꯕ ꯉꯝꯗ꯭ꯔꯦ꯫ ꯋꯥꯍꯩ ꯀꯌꯥꯁꯤ ꯍꯥꯏꯔꯒ ꯆꯣꯡꯄꯥ ꯑꯗꯨ ꯃꯔꯨ ꯂꯨꯛꯊꯔꯒ ꯂꯩꯔꯤ꯫ ꯀꯥꯔꯣꯡꯅ ꯃꯥꯏꯊꯣꯡ ꯑꯗꯨ ꯃꯃꯣꯟ ꯅꯣꯛꯂꯒ, "ꯃꯥꯃ, ꯐꯔꯦꯁꯦ, ꯃꯥꯃꯅ ꯑꯗꯨ ꯌꯧꯅ ꯋꯥꯈꯜ ꯁꯨꯛꯊꯕ ꯍꯧꯅꯕ꯭ꯔꯥ? ꯑꯩ ꯂꯩꯔꯤꯕꯁꯤꯗꯤ ꯑꯩ ꯈꯨꯜ ꯑꯁꯤꯒꯤ ꯈꯨꯂꯥꯛꯄꯅꯤ꯫ ꯑꯩꯅ ꯁꯣꯟꯕꯤꯅ ꯑꯣꯟꯈꯤꯕ ꯎꯔꯣꯛ ꯑꯗꯨꯒꯤ ꯃꯇꯦꯡ ꯁꯣꯏꯗꯅ ꯂꯧꯒꯅꯤ꯫ ꯃꯍꯥꯛꯀꯤ ꯃꯇꯦꯡ ꯌꯥꯎꯔꯕꯗꯤ ꯇꯔꯥꯏ ꯇꯔꯥꯏꯅ ꯃꯈꯣꯏ ꯑꯍꯨꯝ ꯈꯛꯇ ꯅꯠꯇꯅ ꯂꯝꯍꯨꯏ ꯑꯗꯨꯕꯨꯁꯨ ꯂꯥꯛꯆꯕ ꯉꯝꯒꯅꯤ꯫ ꯉꯁꯤꯃꯛ ꯑꯩꯅ ꯁꯣꯟꯕꯤꯅ ꯑꯣꯜꯂꯤꯕ ꯎꯔꯣꯛ ꯑꯗꯨ ꯀꯣꯏꯊꯤ ꯊꯤꯔꯨꯒꯅꯤ꯫ ꯆꯥꯎꯔꯕ ꯄꯨꯈ꯭ꯔꯤꯗꯨꯒꯤ ꯃꯄꯥꯜ ꯇꯝꯅ ꯑꯩꯅ ꯆꯠꯂꯒ ꯃꯍꯥꯛꯀꯤ ꯃꯇꯦꯡ ꯅꯤꯖꯔꯨꯒꯅꯤ꯫ ꯃꯥꯃ, ꯑꯩ ꯆꯠꯆꯔꯤ꯫" ꯋꯥꯍꯩ ꯀꯌꯥꯁꯤ ꯍꯥꯏꯔꯒ ꯀꯥꯔꯣꯡ ꯑꯗꯣ ꯁꯣꯟꯕꯤꯅ ꯑꯣꯟꯈꯤꯕ ꯎꯔꯣꯛ ꯂꯩꯐꯝ ꯑꯗꯣꯝꯗ ꯃꯊꯟꯅꯇ ꯂꯥꯛꯑꯝꯃꯤ꯫ ꯐꯅ ꯁꯥꯡꯅ ꯂꯥꯛꯂꯤ꯫ ꯍꯧꯖꯤꯛꯇꯤ ꯆꯥꯎꯔꯕ ꯄꯨꯈ꯭ꯔꯤ ꯑꯗꯨꯒꯤ ꯃꯅꯥꯛ ꯌꯧꯁꯤꯜꯂꯛꯂꯝꯃꯤ꯫ ꯄꯨꯈ꯭ꯔꯤꯒꯨꯝ ꯀꯣꯝꯒꯨꯝ ꯂꯩꯔꯤꯕ ꯃꯁꯤꯒꯤ ꯃꯅꯥꯛꯇ ꯌꯧꯁꯤꯜꯂꯛꯂꯤꯁꯤ꯫ ꯑꯗꯨꯕꯨ ꯎꯔꯣꯛ ꯑꯗꯨꯕꯨ ꯀꯗꯥꯏꯋꯥꯏꯗ ꯄꯥꯏꯈ꯭ꯔꯕꯅꯣ? ꯑꯩꯈꯣꯏꯒꯤ ꯈꯨꯜ ꯑꯁꯣꯝꯗꯁꯨ ꯄꯥꯏꯔꯛꯄ ꯎꯗꯦ꯫ ꯑꯗꯨꯒ ꯃꯐꯝ ꯑꯁꯤꯗꯁꯨ ꯂꯩꯔꯝꯗ꯭ꯔꯤꯕꯁꯤꯕꯨ꯫ ꯃꯆꯤꯟꯖꯥꯛ ꯃꯊꯥ ꯊꯤꯕ ꯎꯃꯪ ꯋꯥꯃꯪ ꯐꯥꯎꯅ ꯀꯣꯏꯆꯠ ꯆꯠꯈ꯭ꯔꯤꯕ ꯖꯥꯠꯂ ꯃꯍꯥꯛ ꯑꯗꯨꯕꯨ? ꯑꯁꯨꯝꯅ ꯑꯃꯥꯏꯕ ꯇꯣꯂꯦꯟꯅ ꯈꯜꯂꯒ ꯂꯩꯔꯤꯉꯩꯗ ꯄꯨꯈ꯭ꯔꯤꯒꯤ ꯏꯔꯣꯜ ꯅꯨꯡꯁꯤꯗꯒꯤ ꯀꯔꯤꯒꯨꯝꯕ ꯏꯐꯨꯠ ꯊꯣꯛꯄꯤꯒꯨꯝꯅ ꯄꯨꯔꯨꯛ ꯄꯨꯔꯨꯛ ꯁꯧꯕꯤꯒꯨꯝꯅ ꯄꯨꯈ꯭ꯔꯤ ꯃꯌꯥꯏꯁꯤꯗꯒꯤ ꯁꯧꯒꯠꯂꯛꯂꯝꯃꯤ꯫ ꯑꯃꯥꯏꯕ ꯇꯣꯂꯦꯟꯗꯨ ꯈꯪꯄ꯭ꯔꯦꯛ ꯈꯪꯕꯗꯤ ꯃꯃꯤꯠ ꯑꯗꯨ ꯁꯥꯡꯇꯣꯛꯄ ꯃꯈꯩ ꯄꯨꯈ꯭ꯔꯤ ꯑꯁꯤꯗꯒꯤ ꯀꯔꯤ ꯐꯥꯎꯒꯠꯂꯛꯀꯗꯕꯅꯣ ꯍꯥꯏꯗꯨꯅ ꯌꯦꯡꯗꯨꯅ ꯂꯩꯔꯤ꯫ ꯃꯇꯝ ꯑꯁꯤꯃꯛꯇꯗ ꯄꯨꯈ꯭ꯔꯤꯒꯤ ꯏꯔꯣꯜ ꯅꯨꯡꯗꯨꯗꯒꯤ ꯃꯃꯥꯡꯒꯤ ꯃꯇꯝꯗ ꯃꯍꯥꯛꯀꯤ ꯅꯨꯄꯤ ꯑꯣꯏꯔꯤꯕ ꯁꯣꯟꯕꯤ ꯑꯁꯤꯕꯨ ꯊꯤꯅ ꯆꯩꯈꯤꯕ, ꯃꯌꯨꯝꯗ ꯑꯃꯨꯛ ꯍꯟꯅ ꯍꯟꯖꯤꯜꯂꯛꯀꯅꯨ ꯍꯥꯏꯗꯨꯅ ꯊꯤꯅ ꯉꯥꯡꯈꯤꯕ ꯀꯥꯃꯩ ꯑꯗꯣ ꯏꯔꯣꯜ ꯅꯨꯡ ꯑꯗꯨꯗꯒꯤ ꯐꯥꯎꯒꯠꯂꯛꯂꯤ꯫ ꯊꯪꯅꯕ ꯃꯤꯀꯨꯞꯇ ꯀꯥꯃꯩꯒꯤ ꯁꯛꯇꯝ ꯑꯣꯏꯔꯤꯕꯗꯨ ꯊꯥꯗꯣꯛꯈ꯭ꯔꯦ꯫ ꯃꯍꯥꯛꯁꯨ ꯄꯥꯎ ꯇꯥꯔꯕꯅꯤ, ꯃꯍꯥꯛꯀꯤ ꯅꯨꯄꯤ ꯑꯗꯨꯅ ꯏꯔꯣꯜ ꯅꯨꯡ ꯑꯁꯤꯗ ꯂꯨꯞꯂꯨꯕꯗꯒꯤ ꯇꯁꯦꯡꯅ ꯎꯔꯣꯛ ꯑꯗꯨ ꯑꯣꯟꯈꯤꯕꯅꯤ ꯍꯥꯏꯕ ꯇꯥꯕꯗꯒꯤ ꯅꯤꯡꯉꯝꯗꯕꯅ ꯍꯦꯟꯃꯟꯈꯤꯕꯅ ꯃꯍꯥꯛ ꯑꯗꯨ ꯃꯁꯥ ꯃꯊꯟꯇ ꯄꯨꯈ꯭ꯔꯤ ꯑꯁꯤ ꯇꯝꯅ ꯂꯥꯛꯂꯒ ꯀꯥꯔꯣꯡ ꯑꯁꯤꯅ ꯂꯥꯛꯇ꯭ꯔꯤꯉꯩ ꯃꯤꯀꯨꯞ ꯈꯔꯒꯤ ꯃꯃꯥꯡꯗ ꯏꯔꯣꯜ ꯅꯨꯡ ꯑꯁꯤꯗ ꯆꯣꯡꯊꯈꯤꯕꯅꯤ꯫ ꯑꯗꯨꯕꯨ ꯐꯅ ꯀꯨꯏꯅꯗꯤ ꯃꯍꯥꯛ ꯇꯥꯏꯕꯪ ꯍꯛꯆꯥꯡ ꯑꯁꯤ ꯊꯥꯗꯣꯛꯎ ꯍꯥꯏꯕ ꯌꯥꯗꯗꯅ ꯏꯔꯣꯜ ꯅꯨꯡ ꯑꯁꯤꯗ ꯂꯨꯞꯄꯒ ꯂꯩꯈꯤ꯫ ꯍꯧꯖꯤꯛ ꯀꯅꯥꯒꯨꯝꯕ ꯑꯃ ꯂꯥꯛꯄꯒꯤ ꯁꯃꯦꯜ ꯐꯪꯕꯗ ꯏꯔꯣꯜ ꯅꯨꯡ ꯑꯁꯤꯗꯒꯤ ꯐꯥꯎꯒꯠꯂꯛꯂꯕ ꯀꯥꯜ ꯑꯁꯤꯗ ꯇꯥꯏꯕꯪ ꯃꯤꯑꯣꯏꯕꯒꯤ ꯁꯛꯇꯝ ꯑꯁꯤ ꯊꯥꯗꯣꯛꯂꯝꯂꯒ ꯆꯥꯎ ꯁꯥꯡꯂꯕ ꯌꯣꯡꯃꯨ ꯑꯃꯈꯛ ꯑꯣꯜꯂꯒ ꯏꯔꯣꯜ ꯅꯨꯡ ꯑꯗꯨꯗꯒꯤ ꯐꯥꯎꯒꯠꯂꯛꯂꯤ꯫ ꯑꯗꯨꯒ ꯂꯩꯔꯥꯏ ꯃꯄꯥꯜ ꯑꯗꯨ ꯇꯝꯅ ꯀꯥꯈꯠꯂꯒ ꯃꯊꯕꯥꯛ ꯑꯗꯨ ꯗꯝ ꯗꯝ ꯍꯥꯏꯅ ꯂꯩꯔꯝꯂꯒ ꯑꯃꯥꯏꯕ ꯀꯥꯔꯣꯡꯗ ꯃꯃꯤꯠ ꯑꯗꯨ ꯐꯩꯅ ꯁꯥꯎꯅ ꯌꯦꯡꯂꯝꯂꯒ ꯎꯃꯪ ꯂꯩꯔꯤꯕ ꯑꯗꯣꯝꯗ ꯆꯦꯟꯁꯤꯟꯈ꯭ꯔꯦ꯫ ꯀꯔꯤ ꯃꯇꯧꯅꯣ ꯁꯤꯗꯤ? ꯍꯧꯖꯤꯛ ꯉꯥꯏꯍꯥꯛꯀꯤ ꯃꯃꯥꯡꯗ ꯏꯔꯣꯜ ꯅꯨꯡ ꯑꯁꯤꯗꯒꯤ ꯐꯥꯎꯒꯠꯂꯛꯄ ꯑꯣꯏꯅ ꯑꯩꯅ ꯎꯈꯤꯕꯗꯣ ꯑꯗ ꯀꯥꯃꯩꯒꯤ ꯁꯛꯇꯝ ꯅꯠꯇꯕ꯭ꯔꯥ? ꯃꯥꯅꯤꯗ꯫ ꯑꯣ, ꯆꯨꯝꯕ ꯇꯥꯏꯗꯅ꯫ ꯃꯍꯥꯛꯅ ꯋꯥꯈꯜ ꯈꯟꯊꯔꯨꯕ ꯇꯧꯗꯅ ꯃꯍꯥꯛꯀꯤ ꯅꯨꯄꯤ ꯑꯣꯏꯔꯤꯕꯤ ꯁꯣꯟꯕꯤ ꯑꯗꯨꯗ ꯈꯨꯟꯖꯥ ꯃꯤꯌꯥꯝꯒꯤ ꯃꯇꯦꯡ ꯄꯥꯡꯉꯤ ꯍꯥꯏꯗꯨꯅ ꯃꯍꯥꯛꯅ ꯇꯥꯊꯤ ꯁꯣꯏꯅꯥꯏꯅ ꯆꯩꯈꯤ꯫ ꯃꯌꯨꯝꯗ ꯆꯪꯂꯛꯀꯅꯨ, ꯃꯍꯥꯛꯇꯤ ꯈꯨꯜꯒꯤ ꯃꯤꯌꯥꯝ ꯑꯁꯤꯒꯤꯗꯃꯛ ꯀꯠꯊꯣꯛꯈ꯭ꯔꯕꯅꯤꯅ, ꯑꯃꯥꯏ ꯁꯤꯔꯣꯟ ꯆꯠꯅꯕꯤ ꯍꯥꯏꯗꯨ ꯃꯤꯌꯥꯝꯅ ꯈꯪꯅꯔꯕꯅꯤꯅ, ꯌꯨꯝ ꯑꯁꯤꯗ ꯑꯃꯨꯛ ꯍꯟꯅ ꯆꯪꯂꯛꯀꯅꯨ ꯍꯥꯏꯗꯨꯅ ꯃꯍꯥꯛꯅ ꯆꯩꯈꯤꯕ ꯃꯤꯀꯨꯞ ꯑꯗꯨꯗꯒꯤ ꯃꯍꯥꯛꯀꯤ ꯅꯨꯄꯤ ꯑꯗꯨꯁꯨ ꯑꯁꯤꯒꯨꯝꯂꯕ ꯎꯔꯣꯛ ꯑꯁꯤ ꯑꯣꯟꯈꯤꯕꯅꯤ꯫ ꯃꯗꯨꯗꯒꯤ ꯃꯍꯥꯛ ꯅꯤꯡꯉꯝꯂꯛꯇꯗꯅ ꯃꯁꯥ ꯃꯊꯟꯇ ꯂꯥꯛꯆꯔꯒ ꯇꯥꯏꯕꯪ ꯃꯤꯑꯣꯏꯕꯒꯤ ꯁꯛꯇꯝ ꯑꯁꯤ ꯊꯥꯗꯣꯛꯂꯝꯈꯤꯕ ꯑꯣꯏꯔꯒꯅꯤ꯫ ꯑꯉꯛꯄꯅꯤꯗꯀꯣ, ꯇꯥꯏꯕꯪ ꯃꯤꯑꯣꯏꯕ꯫ ꯃꯁꯨꯝ ꯊꯣꯛꯎ ꯍꯥꯏꯅ ꯃꯈꯣꯏ ꯑꯅꯤꯒꯤ ꯄꯨꯟꯁꯤꯗ ꯇꯝꯈ꯭ꯔꯕ ꯑꯣꯏꯔꯦꯀꯣ꯫ ꯑꯃꯨꯛ ꯍꯟꯅ ꯏꯔꯣꯜ ꯅꯨꯡ ꯑꯁꯤꯗ ꯂꯨꯞꯂꯕꯗ ꯇꯥꯏꯕꯪ ꯃꯤꯑꯣꯏꯕꯒꯤ ꯁꯛꯇꯝ ꯑꯗꯨꯕꯨꯗꯤ ꯍꯟꯖꯤꯜꯂꯛꯀꯅꯤ꯫ ꯑꯗꯨꯕꯨ ꯃꯤꯑꯣꯏꯕꯒꯤ ꯋꯥꯈꯜꯂꯣꯟ ꯊꯥꯗꯣꯛꯈ꯭ꯔꯒ ꯌꯣꯡꯃꯨ ꯑꯣꯟꯈ꯭ꯔꯕꯅꯤꯅ ꯀꯔꯝꯅꯗꯤ ꯏꯔꯣꯜ ꯅꯨꯡ ꯑꯁꯤꯗ ꯂꯨꯞꯂꯨꯕꯒꯤ ꯋꯥꯈꯜꯗꯤ ꯂꯥꯛꯂꯒꯅꯤ꯫ ꯆꯪꯈ꯭ꯔꯦ, ꯑꯗꯨꯃꯛ ꯂꯥꯞꯊꯣꯛꯈ꯭ꯔꯦ ꯀꯥꯃꯩꯅ ꯑꯣꯜꯂꯕ ꯌꯣꯡꯃꯨ ꯑꯗꯣ꯫ ꯑꯁꯨꯝꯅ ꯌꯦꯡꯂꯤꯉꯩ ꯆꯩꯔꯛ ꯑꯁꯤꯗ ꯋꯥꯡꯂꯕ ꯅꯣꯡꯃꯗꯣ ꯑꯇꯤꯌꯥ ꯊꯛꯇꯒꯤ ꯂꯩꯆꯤꯜ ꯃꯐꯣꯜ ꯑꯗꯣꯝꯗꯒꯤ ꯁꯣꯟꯕꯤꯅ ꯑꯣꯜꯂꯕ ꯎꯔꯣꯛ ꯑꯗꯨ ꯃꯥꯂꯦꯝ ꯂꯩꯃꯥꯏ ꯇꯝꯅ ꯄꯨꯈ꯭ꯔꯤ ꯃꯄꯥꯜ ꯑꯗꯨ ꯇꯝꯅ ꯀꯟꯅ ꯀꯟꯅ ꯈꯣꯡꯂꯒ ꯄꯥꯏꯊꯔꯛꯂꯝꯃꯤ꯫ ꯀꯥꯔꯣꯡ ꯑꯗꯨ ꯈꯪꯄ꯭ꯔꯦꯛ ꯈꯪꯕꯅꯤ꯫ ꯃꯃꯥꯏꯗꯨ ꯅꯣꯡꯃꯗꯣ ꯑꯇꯤꯌꯥ ꯊꯛ ꯑꯣꯟꯈꯠꯂꯒ ꯌꯦꯡꯂꯛꯄ ꯀꯥꯟꯗ ꯁꯣꯟꯕꯤ ꯂꯥꯛꯂꯤꯕꯗꯨ ꯎꯔꯤ꯫ ꯍꯔꯥꯎ ꯃꯥꯏꯊꯣꯡꯁꯨ ꯑꯃꯨꯛ ꯄꯨꯔꯤ꯫ ꯁꯣꯟꯕꯤ ꯑꯗꯣ ꯑꯃꯥꯏꯕ ꯀꯥꯔꯣꯡꯒꯤ ꯃꯅꯥꯛ ꯇꯝꯅ ꯄꯥꯏꯊꯔꯛꯂꯒ ꯇꯨꯃꯤꯟꯅ ꯀꯨꯜꯂꯒ ꯂꯩꯔꯤ꯫ ꯃꯁꯤꯜ ꯑꯗꯨꯗ ꯎꯆꯦꯛꯀꯤ ꯃꯔꯣꯜ ꯀꯌꯥ ꯑꯃꯁꯨ ꯂꯣꯜꯂꯤ꯫ ꯑꯃꯥꯏꯕ ꯀꯥꯔꯣꯡꯅ, "ꯍꯦ ꯑꯉꯧꯕ ꯃꯆꯨꯅ ꯂꯩꯇꯦꯡ ꯑꯣꯏꯔꯕ ꯎꯆꯦꯛ ꯆꯤꯛꯂꯥ ꯎꯔꯣꯛ ꯀꯧꯕꯤꯌꯣ, ꯏꯇꯩꯃ ꯁꯣꯟꯕꯤꯅ ꯑꯣꯟꯈꯤꯕꯤꯌꯣ, ꯍꯧꯖꯤꯛ ꯅꯅꯥꯎ ꯑꯣꯏꯕ ꯑꯩꯍꯥꯛꯅ ꯅꯍꯥꯛꯀꯤ ꯃꯇꯦꯡ ꯅꯤꯕ ꯂꯥꯛꯆꯩ꯫ ꯃꯇꯦꯡ ꯑꯁꯤꯃꯇꯪꯗꯤ ꯅꯍꯥꯛꯅ ꯄꯥꯡꯕꯤꯗꯕ ꯌꯥꯗꯕꯅꯤ꯫ ꯑꯩꯈꯣꯏꯒꯤ ꯇꯥꯃꯤꯌꯥꯊꯦꯜ ꯈꯨꯜ ꯑꯁꯤ ꯅꯍꯥꯛꯀꯤ ꯃꯇꯦꯡꯅ ꯑꯃꯨꯛꯇꯗꯤ ꯀꯟꯕꯤꯌꯨꯗꯣ, ꯍꯔꯥꯎ ꯃꯥꯏꯊꯣꯡ ꯃꯃꯣꯟ ꯃꯤꯅꯣꯛ ꯇꯝꯍꯟꯕꯤꯌꯨꯗꯣ, ꯈꯨꯟꯖꯥ ꯃꯤꯌꯥꯝ ꯑꯁꯤꯕꯨ꯫" ꯁꯣꯟꯕꯤꯅ ꯑꯣꯟꯈꯤꯕ ꯎꯔꯣꯛ ꯑꯗꯨ ꯃꯨꯟꯅ ꯌꯦꯡꯉꯤ ꯀꯥꯔꯣꯡꯗ꯫ ꯀꯥꯔꯣꯡꯅ ꯉꯥꯡꯂꯤꯕ ꯋꯥ ꯑꯗꯨ ꯃꯍꯥꯛꯇꯤ ꯂꯣꯏꯅꯃꯛ ꯈꯪꯂꯤꯕꯅꯤ꯫ ꯑꯗꯨꯕꯨ ꯉꯁꯤꯗꯤ ꯃꯍꯥꯛꯅ ꯄꯥꯎꯈꯨꯝ ꯑꯃꯠꯇ ꯄꯤꯔꯝꯗꯦ꯫ ꯑꯃꯥꯏꯕ ꯀꯥꯔꯣꯡꯅ, "ꯍꯦ ꯎꯆꯦꯛ ꯁꯤꯒꯥ ꯎꯔꯣꯛ ꯀꯧꯕꯤꯌꯣ, ꯅꯍꯥꯛꯅ ꯃꯇꯦꯡ ꯄꯥꯡꯕꯤꯔꯣꯏ ꯍꯥꯏꯔꯕ꯭ꯔꯥ? ꯀꯔꯤꯃꯠꯇ ꯅꯍꯥꯛꯅ ꯑꯩꯉꯣꯟꯗ ꯏꯪꯒꯤꯠ ꯏꯔꯥꯡ ꯐꯥꯎꯕ ꯇꯧꯗ꯭ꯔꯤꯕꯁꯤꯕꯨ? ꯃꯤꯀꯨꯞ ꯄꯟꯊꯕꯤꯔꯒꯅꯨ꯫ ꯉꯁꯤ ꯀꯣꯔꯧ ꯅꯣꯡꯖꯥ ꯑꯁꯤꯗ ꯁꯥ ꯃꯔꯛ ꯃꯤ ꯃꯔꯛ ꯃꯈꯣꯏ ꯑꯍꯨꯝ ꯑꯗꯨꯕꯨ ꯑꯩꯈꯣꯏꯅ ꯀꯣꯏꯊꯤ ꯊꯤꯔꯒ ꯃꯥꯏꯊꯤꯕ ꯄꯤꯒꯗꯕꯅꯤ꯫ ꯃꯗꯨ ꯈꯛꯇꯁꯨ ꯅꯠꯇꯅ ꯆꯥꯎ ꯁꯥꯡꯂꯕ ꯃꯗꯨꯒꯨꯝꯂꯕ ꯂꯝꯍꯨꯏ ꯑꯗꯨꯃꯁꯨ ꯃꯥꯏꯊꯤꯕ ꯄꯤꯒꯗꯕꯅꯤ꯫ ꯃꯗꯨ ꯅꯠꯇ꯭ꯔꯕꯗꯤ ꯇꯨꯡ ꯀꯣꯟꯅ ꯑꯩꯈꯣꯏꯒꯤ ꯇꯥꯃꯤꯌꯥꯊꯦꯜ ꯈꯨꯜ ꯑꯁꯤ ꯑꯀꯥꯏꯕ ꯂꯥꯛꯂꯒꯅꯤꯗꯣ꯫" ꯆꯣꯟꯕꯤꯅ ꯑꯣꯟꯈꯤꯕ ꯎꯔꯣꯛ ꯑꯗꯨ ꯃꯉꯛ ꯑꯗꯨ ꯋꯥꯡꯅ ꯊꯥꯡꯒꯠꯂꯤ, ꯅꯣꯡꯃꯗ ꯑꯇꯤꯌꯥ ꯊꯛꯇ, ꯑꯗꯨꯒ ꯍꯧꯅ ꯍꯧꯅ ꯈꯣꯡꯂꯤ꯫ ꯀꯥꯔꯣꯡꯅ ꯈꯪꯂꯤ, ꯃꯍꯥꯛꯀꯤꯁꯤ ꯇꯁꯦꯡꯅꯃꯛ ꯃꯇꯦꯡ ꯄꯥꯡꯒꯦ ꯍꯥꯏꯔꯦ ꯍꯥꯏꯕꯗꯨ꯫ ꯑꯃꯥꯏꯕ ꯀꯥꯔꯣꯡꯅ, "ꯑꯗꯨ ꯑꯣꯏꯕ ꯇꯥꯔꯕꯗꯤ ꯅꯍꯥꯛꯀꯤ ꯅꯅꯝꯊꯛꯇ ꯑꯩ ꯀꯥꯈꯠꯂꯒꯦ, ꯑꯗꯨꯒ ꯍꯧꯖꯤꯛ ꯇꯥꯃꯤꯌꯥꯊꯦꯜ ꯈꯨꯜꯒꯤ ꯃꯥꯏꯀꯩ ꯄꯥꯡꯅ ꯆꯠꯂꯁꯤꯗꯣ꯫ ꯇꯥꯃꯤꯌꯥꯊꯦꯜ ꯈꯨꯜꯒꯤ ꯈꯨꯟꯖꯥ ꯃꯤꯌꯥꯝꯗ ꯑꯁꯤꯒꯨꯝꯂꯕ ꯅꯨꯡꯉꯥꯏꯕ ꯄꯥꯎ ꯑꯁꯤ ꯄꯥꯎꯖꯦꯜꯂꯝꯂꯁꯤ꯫ ꯑꯗꯨꯒ ꯏꯔꯣꯏꯅꯅ ꯏꯅꯥꯎꯄꯥ ꯏꯇꯦꯒ ꯂꯣꯏꯅꯗꯨꯅ ꯑꯩꯈꯣꯏ ꯑꯍꯨꯝ ꯆꯠꯀꯗꯕꯅꯤ꯫ ꯍꯧꯖꯤꯛ ꯇꯥꯃꯤꯌꯥꯊꯦꯜ ꯈꯨꯜꯒꯤ ꯃꯥꯏꯀꯩꯕꯨ ꯄꯥꯡꯕꯤꯔꯣ꯫" ꯑꯃꯥꯏꯕ ꯀꯥꯔꯣꯡ ꯑꯗꯨ ꯄꯟꯊꯕ ꯇꯧꯗꯦ꯫ ꯁꯣꯟꯕꯤꯅ ꯑꯣꯜꯂꯕ ꯎꯔꯣꯛ ꯑꯗꯨꯒꯤ ꯃꯅꯝꯊꯛꯇ ꯀꯥꯈꯠꯈ꯭ꯔꯦ꯫ ꯑꯗꯨꯒ ꯍꯧꯖꯤꯛ ꯇꯥꯃꯤꯌꯥꯊꯦꯜ ꯈꯨꯜꯒꯤ ꯃꯥꯏꯀꯩꯕꯨ ꯄꯥꯡꯅ ꯂꯥꯛꯂꯝꯃꯤ꯫ ꯑꯁꯨꯝ ꯑꯁꯨꯝ ꯂꯥꯛꯄꯅ ꯇꯥꯃꯤꯌꯥꯊꯦꯜ ꯈꯨꯜꯒꯤ ꯃꯥꯏꯀꯩꯕꯨ ꯌꯧꯔꯔꯤ꯫ ꯑꯍꯜ ꯂꯃꯟꯁꯤꯡꯗꯨ ꯃꯌꯨꯝ ꯃꯌꯨꯝꯗ ꯂꯩꯔꯝꯕꯗꯒꯤ ꯎꯔꯣꯛ ꯀꯧꯕꯤ ꯁꯦꯛꯂꯥ ꯑꯗꯨꯅ ꯍꯧꯅ ꯍꯧꯅ ꯈꯣꯡꯕꯒꯤ ꯃꯈꯣꯜ ꯇꯥꯕꯗ ꯂꯩꯔꯛ ꯈꯨꯜꯂꯛ ꯈꯨꯟꯒꯤ ꯈꯨꯟꯖꯤꯟ ꯑꯗꯨꯝꯗ ꯂꯣꯏꯅꯃꯛ ꯊꯣꯔꯛꯂꯝꯃꯤ꯫ ꯈꯨꯜꯒꯤ ꯈꯨꯟꯖꯤꯟ ꯑꯗꯨꯗ ꯑꯃꯥꯏꯕ ꯀꯥꯔꯣꯡꯅ ꯆꯣꯟꯕꯤꯅ ꯑꯣꯟꯈꯤꯕ ꯎꯔꯣꯛꯀꯤ ꯃꯅꯝꯗꯒꯤ ꯀꯨꯝꯊꯔꯛꯂꯒ ꯃꯍꯥꯛꯅ ꯍꯥꯏꯕꯗ ꯊꯥꯖꯈꯤꯗꯕ ꯑꯍꯜ ꯑꯣꯏꯔꯕ ꯃꯤꯑꯣꯏꯁꯤꯡ ꯑꯃꯗꯤ ꯈꯨꯟꯖꯥꯁꯤꯡ ꯑꯗꯨꯒꯤ ꯃꯃꯥꯡꯗ ꯃꯍꯥꯛꯅ ꯇꯧꯕ ꯉꯝꯕꯗꯨ ꯎꯠꯂꯝꯃꯤ꯫ ꯃꯉꯣꯟꯗ ꯊꯥꯖꯈꯤꯗꯕ ꯃꯤꯑꯣꯏꯁꯤꯡ ꯑꯗꯨ ꯃꯃꯥꯏ ꯑꯗꯨ ꯉꯥꯡꯁꯪ ꯉꯥꯡꯅ ꯏꯀꯥꯏꯕ ꯈꯥꯡꯕꯅꯤ꯫ ꯀꯥꯔꯣꯡꯅ ꯃꯈꯣꯏ ꯃꯤꯌꯥꯝ ꯑꯗꯨꯕꯨ ꯌꯦꯡꯂꯒ, "ꯈꯨꯜꯒꯤ ꯈꯨꯟꯖꯥ ꯃꯤꯌꯥꯝꯁꯤꯡꯒꯤ ꯃꯐꯝꯗ ꯑꯩꯅ ꯀꯔꯤꯒꯨꯝꯕ ꯌꯥꯋꯥ ꯈꯔꯗꯪ ꯍꯥꯏꯖꯔꯝꯒꯦ꯫ ꯑꯩꯅ ꯉꯁꯤ ꯐꯥꯎꯕ ꯇꯥꯃꯤꯌꯥꯊꯦꯜ ꯈꯨꯜ ꯑꯁꯤꯗ ꯂꯩꯔꯤꯕ ꯈꯨꯟꯖꯥ ꯃꯤꯌꯥꯝꯒꯤ ꯃꯐꯝꯗ ꯆꯤꯟ ꯊꯤꯕ ꯀꯩꯗꯧꯅꯨꯡꯗꯁꯨ ꯇꯧꯗ꯭ꯔꯤ꯫ ꯈꯨꯜ ꯑꯁꯤꯒꯤ ꯌꯥꯏꯐꯅꯕꯒꯤꯗꯃꯛꯇ ꯑꯩꯅ ꯁꯤꯟꯖꯕ ꯉꯥꯛꯇꯅꯤ꯫ ꯍꯧꯖꯤꯛ ꯑꯩꯅ ꯍꯥꯏꯖꯈꯤꯕꯒꯤ ꯃꯇꯨꯡ ꯏꯟꯅ ꯁꯣꯟꯕꯤꯅ ꯑꯣꯟꯈꯤꯕ ꯆꯥꯎꯔꯕ ꯎꯔꯣꯛ ꯑꯁꯤ ꯏꯃꯥꯡ ꯊꯣꯡꯅ ꯂꯥꯛꯅꯔꯤ, ꯏꯇꯦꯡꯕꯨ ꯄꯥꯡꯕꯤꯔꯒꯦ ꯍꯥꯏꯗꯅ꯫ ꯏꯅꯥꯎꯄꯥ ꯏꯇꯦꯡ, ꯅꯍꯥꯛ ꯂꯥꯛꯂꯣ꯫ ꯑꯩꯈꯣꯏ ꯑꯅꯤꯒ ꯂꯣꯏꯅꯗꯨꯅ ꯎꯔꯣꯛ ꯑꯁꯤꯒ ꯍꯧꯖꯤꯛ ꯁꯥ ꯃꯔꯛ ꯃꯤ ꯃꯔꯛ ꯃꯈꯣꯏ ꯑꯍꯨꯝ ꯑꯗꯨ ꯃꯗꯨꯕꯨ ꯈꯣꯡꯒꯨꯜ ꯂꯤꯔꯨꯔꯁꯤ, ꯃꯥꯏꯊꯤꯕ ꯄꯤꯔꯨꯔꯁꯤ꯫ ꯄꯟꯊꯕ ꯇꯧꯗꯦ, ꯄꯥꯏꯇꯦ ꯑꯗꯨꯁꯨ ꯂꯥꯛꯂꯤ꯫ ꯍꯧꯖꯤꯛꯇꯤ ꯀꯥꯔꯣꯡ ꯄꯥꯏꯇꯦ ꯑꯃꯗꯤ ꯎꯔꯣꯛ ꯃꯈꯣꯏ ꯑꯍꯨꯝ ꯑꯗꯨ ꯆꯥꯏꯕꯤ ꯂꯣꯛꯀꯤ ꯂꯣꯛꯁꯤꯜ ꯌꯧꯔꯛꯄ ꯀꯥꯟꯗ ꯎꯔꯣꯛ ꯑꯗꯨ ꯃꯥꯂꯦꯝ ꯂꯩꯃꯥꯏꯗꯒ ꯇꯥꯍꯜꯂꯔꯤ꯫ ꯑꯗꯨꯒ ꯎꯔꯣꯛ ꯑꯗꯨꯒꯤ ꯃꯅꯝꯗꯒꯤ ꯐꯠ ꯂꯥꯎꯅ ꯆꯣꯡꯊꯔꯒ ꯆꯥꯏꯕꯤ ꯂꯣꯛꯇ ꯆꯪꯒꯦ ꯍꯥꯏꯗꯨꯅ ꯇꯧꯔꯤ꯫ ꯄꯥꯏꯇꯦꯅ, "ꯑꯦ, ꯇꯥꯗ, ꯇꯥꯗꯅ ꯇꯧꯕꯤꯔꯤꯕꯁꯤꯕꯨ ꯀꯔꯤꯅꯣ? ꯆꯥꯏꯕꯤ ꯂꯣꯛ ꯑꯁꯤꯗ ꯍꯧꯖꯤꯛ ꯑꯃꯨꯛ ꯆꯪꯂꯨꯔꯒ ꯈꯨꯗꯣꯡꯊꯤꯕ ꯅꯪꯒꯗꯣꯏ ꯁꯔꯨꯛꯄꯨꯗꯤ ꯆꯨꯝꯗ꯭ꯔꯤꯡ ꯑꯩꯈꯣꯏ ꯆꯠꯄꯅ ꯐꯒꯅꯤ ꯇꯥꯗ꯫ ꯑꯃꯨꯛ ꯆꯪꯕꯤꯔꯨꯔꯒꯅꯨ꯫" ꯑꯃꯥꯏꯕ ꯀꯥꯔꯣꯡꯅ, "ꯆꯥꯏꯕꯤ ꯂꯣꯛ ꯆꯪꯂꯝꯗꯥꯏꯁꯤꯗ ꯑꯩ ꯅꯉꯣꯟꯗ ꯋꯥ ꯀꯌꯥ ꯉꯥꯡꯅꯤꯡꯗꯗꯅ ꯇꯧꯕꯅꯤ꯫ ꯑꯩꯅ ꯃꯐꯝ ꯑꯁꯤꯗ ꯆꯪꯒꯗꯧꯔꯤꯕꯁꯤ ꯇꯤꯟꯃꯨ ꯂꯩꯃꯨꯒꯤ ꯊꯋꯥꯏ ꯃꯤ ꯆꯦꯜꯂꯕ ꯅꯨꯄꯤ ꯇꯔꯦꯠꯀꯤ ꯊꯋꯥꯏ ꯃꯤꯔꯦꯜ ꯑꯗꯨ ꯂꯩꯔꯝꯒꯅꯤ ꯈꯟꯕꯗꯒꯤ ꯑꯩꯅ ꯋꯥꯕ ꯐꯣꯜ ꯑꯃꯇ ꯉꯥꯡꯂꯝꯗꯕꯅꯤ꯫ ꯑꯗꯨꯕꯨ ꯅꯍꯥꯛꯅ ꯍꯪꯂꯕꯅꯤꯅ ꯍꯥꯏꯔꯒꯦ꯫ ꯆꯥꯏꯕꯤ ꯂꯣꯛꯀꯤ ꯏꯁꯤꯡ ꯆꯥꯏꯕꯤ ꯑꯗꯨꯒꯤ ꯃꯅꯨꯡꯗ ꯁꯨꯔꯨꯡ ꯑꯃ ꯍꯨꯠꯂꯤꯕꯗꯨꯒꯤ ꯃꯅꯨꯡꯗ ꯀꯣꯝ ꯃꯆꯥ ꯑꯃ ꯂꯩꯔꯤꯕꯗꯣ, ꯃꯗꯨꯗ ꯂꯩꯔꯤꯕ ꯁꯅꯥ ꯃꯆꯨꯒꯨꯝꯅ ꯂꯪꯂꯕ ꯏꯁꯤꯡ ꯑꯗꯣ, ꯃꯗꯨꯕꯨ ꯑꯩꯅ ꯄꯨꯔꯛꯂꯤꯕ ꯄꯥꯇ꯭ꯔ ꯑꯁꯤꯗ ꯄꯤꯛ ꯊꯟꯅ ꯁꯣꯛꯂꯛꯀꯗꯕꯅꯤ꯫ ꯏꯁꯤꯡ ꯑꯗꯨꯒꯤ ꯃꯇꯦꯡꯅ ꯂꯝꯍꯨꯏ ꯑꯗꯨꯕꯨ ꯇꯔꯥꯏꯅ ꯃꯥꯏꯊꯤꯕ ꯄꯤꯕ ꯑꯩꯈꯣꯏꯅ ꯁꯣꯏꯗꯅ ꯉꯝꯒꯅꯤ꯫ ꯃꯃꯥꯡꯒꯤ ꯃꯇꯝꯗ ꯑꯩꯅ ꯀꯔꯤꯒꯨꯝꯕ ꯈꯔ ꯈꯪꯈꯤꯕ ꯑꯃ ꯂꯩ꯫ ꯐꯔꯦ, ꯅꯪ ꯉꯥꯏꯍꯥꯛꯇ ꯂꯩꯔꯝꯃꯨ꯫ ꯄꯟꯊꯗꯅ ꯑꯩ ꯊꯣꯛꯂꯛꯀꯅꯤ꯫" ꯊꯨꯅꯃꯛ ꯈꯣꯡ ꯌꯥꯡ ꯊꯣꯛꯂꯛꯈꯤ꯫ ꯆꯥꯏꯕꯤ ꯂꯣꯛ ꯑꯁꯤ ꯏꯁꯤꯡ ꯆꯥꯏꯕꯤ ꯂꯩꯔꯤꯕꯗꯣꯝꯗ ꯌꯥꯝꯅ ꯍꯥꯊꯨ ꯍꯥꯊꯨ ꯆꯪꯈꯤꯔꯝꯃꯤ꯫ ꯇꯁꯦꯡꯅꯃꯛ ꯍꯥꯏꯔꯕꯗ ꯑꯃꯥꯏꯕ ꯀꯥꯔꯣꯡꯅ ꯂꯥꯛꯂꯤꯕꯁꯤ ꯏꯁꯤꯡ ꯆꯥꯏꯕꯤ ꯑꯁꯤꯗ ꯂꯩꯔꯤꯕ ꯊꯋꯥꯏ ꯃꯤꯔꯦꯜ ꯇꯔꯦꯠꯅꯁꯨ ꯈꯪꯂꯤꯕꯅꯤ꯫ ꯃꯈꯣꯏꯅ ꯂꯝꯕꯤ ꯊꯠꯇꯅ ꯑꯃꯥꯏꯕ ꯀꯥꯔꯣꯡ ꯑꯁꯤꯕꯨ ꯆꯪꯗꯨꯅ ꯃꯈꯥꯏꯅ ꯁꯛꯇ꯭ꯔ ꯀꯌꯥ ꯑꯃꯁꯨ ꯇꯧꯔꯝꯃꯤ꯫ ꯃꯈꯣꯏꯒꯤ ꯑꯀꯤꯕ ꯐꯪꯂꯕ ꯁꯛꯇꯝ ꯀꯌꯥ ꯑꯗꯨ ꯑꯣꯜꯂꯒ ꯂꯣꯛꯁꯤꯜ ꯑꯁꯤꯗ ꯊꯠ ꯊꯠꯇꯨꯅ ꯑꯃꯥꯏꯕ ꯀꯥꯔꯣꯡꯒꯤ ꯃꯁꯥ ꯑꯁꯤꯗ ꯑꯀꯤ ꯑꯈꯪ ꯀꯌꯥꯁꯨ ꯄꯤꯔꯝꯃꯤ꯫ ꯑꯗꯨꯕꯨ ꯑꯃꯥꯏꯕ ꯍꯥꯏꯔꯦꯗꯅ, ꯐꯅ ꯑꯀꯤ ꯑꯈꯪ ꯄꯤꯔꯕꯁꯨ ꯃꯍꯥꯛ ꯃꯁꯥꯔ ꯅꯥꯆꯨꯡꯗꯦ꯫ ꯃꯁꯤꯜ ꯑꯗꯨꯗ ꯂꯥꯏꯁꯣꯟ ꯁꯣꯟꯕꯗꯤ ꯂꯦꯞꯄ ꯅꯠꯇꯦ꯫ ꯃꯈꯨꯠꯇ ꯄꯥꯇ꯭ꯔ ꯑꯗꯨ ꯄꯥꯏꯔꯒ ꯆꯨꯝꯗ꯭ꯔꯤꯡ ꯏꯁꯤꯡ ꯆꯥꯏꯕꯤꯗꯨꯅ ꯆꯪꯂꯛꯂꯝꯃꯤ꯫ ꯏꯁꯤꯡ ꯆꯥꯏꯕꯤꯗꯨ ꯐꯥꯎꯖꯤꯜꯂꯛꯂꯒ ꯁꯨꯔꯨꯡ ꯂꯩꯔꯤꯕ ꯑꯗꯣꯝꯗ ꯆꯪꯂꯛꯏ꯫ ꯌꯥꯝꯅ ꯍꯥꯊꯨ ꯍꯥꯊꯨ ꯆꯪꯉꯛꯏ꯫ ꯑꯗꯨꯒ ꯁꯅꯥ ꯃꯆꯨꯒꯨꯝꯅ ꯂꯪꯂꯕ ꯀꯣꯝ ꯑꯗꯨꯗꯒꯤ ꯏꯁꯤꯡ ꯑꯗꯨ ꯃꯍꯥꯛꯅ ꯄꯨꯔꯛꯂꯤꯕ ꯄꯥꯇ꯭ꯔ ꯑꯗꯨꯗ ꯄꯤꯛ ꯊꯟꯅ ꯀꯟꯕꯅꯤ꯫ ꯍꯦꯛ ꯀꯟꯕ ꯂꯣꯏꯕꯒ ꯁꯃꯥꯏ ꯂꯩꯔꯒ ꯆꯠꯀꯦ ꯍꯥꯏꯗꯨꯅ ꯇꯧꯔꯛꯄꯒ ꯏꯁꯤꯡ ꯑꯗꯨ ꯄꯨꯔꯨꯛ ꯁꯧꯕꯤꯒꯨꯝꯅ ꯄꯨꯔꯨꯛ ꯄꯨꯔꯨꯛ ꯍꯥꯏꯗꯨꯅ ꯁꯧꯒꯠꯂꯛꯏ꯫ ꯃꯃꯥꯏ ꯑꯃꯨꯛ ꯂꯩꯊꯣꯛꯂꯒ ꯌꯦꯡꯕ ꯀꯥꯟꯗ ꯎꯔꯤ ꯏꯁꯤꯡ ꯑꯗꯨꯗ ꯑꯃꯥꯏꯕ ꯀꯥꯔꯣꯡꯒꯤ ꯇꯨꯡꯗ ꯊꯣꯛꯂꯛꯀꯗꯕ ꯊꯧꯗꯣꯛ ꯀꯌꯥ ꯃꯌꯦꯛ ꯁꯦꯡꯅ ꯎꯔꯛꯂꯝꯃꯤ꯫ ꯀꯥꯔꯣꯡꯗ ꯃꯌꯥ ꯀꯥꯈꯩ ꯌꯦꯡꯕꯅꯤ꯫ ꯏꯁꯤꯡ ꯑꯁꯤꯗ ꯎꯔꯤꯕꯁꯤ ꯑꯃꯥꯏꯕ ꯀꯥꯔꯣꯡ ꯃꯁꯥꯃꯛꯁꯤ ꯀꯗꯥꯏꯋꯥꯏꯗ ꯂꯩꯔꯤꯕꯅꯣ ꯍꯥꯏꯕꯗꯤ ꯃꯍꯥꯛ ꯈꯪꯖꯕ ꯅꯠꯇꯦ꯫ ꯑꯗꯨꯕꯨ ꯃꯍꯥꯛꯀꯤ ꯃꯥꯏꯊꯣꯡ ꯏꯁꯤꯡ ꯑꯁꯤ ꯇꯥꯔꯤꯕ ꯃꯃꯤ ꯑꯁꯤꯗꯗꯤ ꯑꯀꯤ ꯇꯨꯖꯨꯡꯕꯅ ꯊꯜꯂꯔꯤ꯫ ꯃꯍꯥꯛ ꯑꯁꯤ ꯀꯔꯤꯒꯨꯝꯕ ꯈꯨꯗꯣꯡꯊꯤꯕ ꯑꯃ ꯇꯥꯔꯒ ꯅꯥꯟꯊꯣꯛꯂꯒ ꯆꯦꯜꯂꯛꯄꯒꯤ ꯃꯑꯣꯡꯗꯅꯤ ꯃꯍꯥꯛꯅ ꯇꯧꯔꯤꯕꯁꯤ꯫ ꯃꯁꯤ ꯑꯗꯨꯁꯨ ꯀꯔꯤꯒꯨꯝꯕ ꯈꯔ ꯃꯨꯔꯨꯝ ꯃꯨꯔꯨꯝ ꯁꯣꯜꯂꯤ꯫ ꯀꯥꯔꯣꯡꯅ, "ꯀꯔꯤꯅꯣ ꯏꯁꯤꯡ ꯑꯁꯤꯗ ꯇꯥꯔꯤꯕ ꯃꯃꯤ ꯑꯁꯤꯕꯨ? ꯃꯍꯧꯁꯥꯒꯨꯝ ꯏꯁꯤꯡ ꯑꯁꯤꯗ ꯎꯕ ꯁꯛꯇꯝꯁꯤꯡ ꯑꯁꯤꯗꯤ ꯑꯩꯒꯤ ꯇꯨꯡꯗ ꯊꯣꯛꯂꯛꯀꯗꯕ ꯁꯣꯏꯐꯗ꯭ꯔꯕ ꯉꯥꯛꯇꯅꯤ꯫" ꯆꯨꯝꯁꯨ ꯑꯗꯨꯃꯛ ꯆꯨꯝꯈꯤ꯫ ꯃꯃꯥꯡꯒꯤ ꯃꯇꯝꯗ ꯑꯩꯅ ꯎꯈꯤꯕ ꯆꯥꯎꯔꯕ ꯂꯝꯍꯨꯏ ꯑꯗꯨꯅ ꯑꯩꯒꯤ ꯃꯥꯌꯣꯛꯅꯅ ꯆꯦꯟꯁꯤꯜꯂꯛꯈꯤꯕꯗꯣ, ꯃꯗꯨꯁꯨ ꯑꯁꯤꯗꯤ ꯏꯍꯥꯟ ꯍꯥꯟꯅ ꯎꯈꯤꯕꯅꯤ꯫ ꯃꯗꯨꯁꯨ ꯑꯗꯨꯃꯛ ꯆꯨꯝꯈꯤ꯫ ꯑꯩ ꯉꯥꯏꯍꯥꯛꯇꯪ ꯌꯦꯡꯊꯈꯤꯒꯦ꯫ ꯑꯗꯨꯝ ꯑꯗꯨꯝ ꯃꯍꯥꯛꯅ ꯌꯦꯡꯂꯕ ꯀꯥꯟꯗ ꯈꯪꯂꯤ, ꯃꯍꯥꯛꯅ ꯍꯧꯖꯤꯛ ꯂꯩꯔꯤꯕꯁꯤ ꯃꯈꯣꯏꯒꯤ ꯇꯝꯌꯥꯊꯦꯜ ꯈꯨꯜꯗꯨꯗꯒꯤ ꯈꯔ ꯆꯠꯊꯣꯛꯂꯕ ꯃꯐꯝ ꯑꯃꯗꯅꯤ ꯃꯍꯥꯛꯅ ꯂꯩꯔꯤꯕꯁꯤ ꯍꯥꯏꯕꯗꯣ꯫ ꯃꯍꯥꯛꯀꯤ ꯃꯅꯥꯛꯇꯁꯨ ꯀꯅꯥꯃꯠꯇ ꯂꯣꯏꯅꯔꯛꯄ ꯅꯠꯇꯦ꯫ ꯃꯐꯤ ꯃꯔꯣꯜ ꯑꯗꯨꯁꯨ ꯈꯔ ꯃꯈꯩꯗꯤ ꯁꯦꯒꯥꯏꯔꯤ꯫ ꯃꯍꯥꯛꯅ ꯁꯦꯠꯂꯤꯕ ꯈꯨꯗꯩ ꯁꯦꯒꯥꯏꯕꯗꯨꯒ ꯃꯊꯟꯇꯅ ꯆꯦꯜꯂꯛꯂꯤꯕꯁꯤ꯫ ꯇꯁꯦꯡꯅ ꯍꯥꯏꯔꯕꯗ ꯇꯝꯌꯥꯊꯦꯜ ꯈꯨꯜ ꯑꯗꯨꯗ ꯑꯋꯥꯕ ꯑꯃ ꯇꯥꯕꯗꯒꯤ ꯃꯍꯥꯛꯀꯤ ꯊꯋꯥꯏ ꯍꯤꯡꯅꯕꯒꯤꯗꯃꯛꯇ ꯆꯦꯜꯂꯛꯄꯒ ꯆꯞ ꯃꯥꯟꯅꯔꯕꯅꯤ ꯃꯍꯥꯛꯅ ꯎꯔꯤꯕꯁꯤ꯫ ꯑꯣ, ꯃꯁꯤꯅ ꯇꯥꯛꯄꯗꯤ ꯑꯩꯈꯣꯏꯒꯤ ꯇꯝꯌꯥꯊꯦꯜ ꯈꯨꯜ ꯑꯁꯤ ꯁꯣꯏꯗꯅ ꯑꯋꯥꯕ ꯇꯥꯔꯛꯀꯅꯤ ꯍꯥꯏꯕꯅꯤ꯫ ꯀꯔꯝꯕ ꯃꯇꯝꯗ ꯑꯋꯥꯕ ꯇꯥꯔꯛꯀꯗꯕ? ꯑꯇꯩ ꯀꯔꯤꯁꯨ ꯑꯣꯏꯔꯣꯏ꯫ ꯈꯨꯜ ꯑꯁꯤꯗ ꯌꯥꯏ ꯇꯝꯕꯗꯨ ꯌꯥꯀꯥꯏꯔꯛꯄ ꯃꯇꯝ ꯑꯗꯨꯗ ꯁꯣꯏꯗꯅ ꯑꯩꯕꯨ ꯇꯥꯟꯅꯔꯛꯀꯅꯤ꯫ ꯑꯩ ꯍꯥꯟꯅ ꯍꯥꯠꯀꯅꯤ ꯍꯥꯏꯗꯨꯅ ꯌꯥꯏ ꯇꯝꯕ ꯃꯍꯥꯛꯅ ꯋꯥꯁꯛꯈꯤꯕꯅꯤ꯫ ꯃꯗꯨꯃꯛꯅ ꯑꯣꯏꯒꯅꯤ ꯑꯩꯅ ꯊꯋꯥꯏ ꯍꯤꯡꯅꯕ ꯆꯦꯜꯂꯛꯂꯤꯕꯁꯤ꯫ ꯐꯔꯦ, ꯃꯁꯤꯅ ꯊꯣꯛꯄ ꯑꯃ ꯂꯥꯛꯆꯔꯁꯅꯤ꯫ ꯑꯃꯥꯏꯕ ꯇꯣꯂꯦꯟꯁꯨ ꯃꯍꯥꯛ ꯁꯣꯏꯗꯅ ꯇꯝꯌꯥꯊꯦꯜ ꯈꯨꯜ ꯑꯁꯤꯗ ꯂꯥꯛꯈꯤꯒꯅꯤ꯫ ꯃꯍꯥꯛꯀꯤ ꯃꯇꯦꯡ ꯂꯧꯔꯒ ꯌꯥꯏ ꯇꯝꯕꯗ ꯑꯩꯈꯣꯏ ꯑꯅꯤ ꯍꯣꯠꯅꯔꯒ ꯃꯥꯏꯊꯤꯕ ꯄꯤꯕꯗꯤ ꯁꯣꯏꯗꯅ ꯉꯝꯒꯅꯤ꯫ ꯃꯇꯝ ꯃꯥꯡꯂꯕꯅꯤ꯫ ꯑꯁꯨꯝꯅ ꯈꯜꯂꯒ ꯑꯃꯥꯏꯕ ꯀꯥꯔꯣꯡ ꯑꯗꯨ ꯁꯨꯔꯨꯡ ꯑꯗꯨꯒꯤ ꯃꯅꯨꯡ ꯑꯗꯣꯝꯗꯒꯤ ꯊꯣꯔꯛꯂꯤ꯫ ꯑꯗꯨꯒ ꯏꯁꯤꯡ ꯆꯥꯏꯕꯗꯨ ꯂꯥꯟꯊꯣꯛꯂꯒ ꯊꯣꯔꯛꯂꯤ꯫ ꯃꯍꯥꯛꯀꯤ ꯃꯇꯣꯡ ꯑꯗꯣꯝꯗꯒꯤ ꯐꯠꯇ꯭ꯔꯕ ꯊꯋꯥꯏ ꯃꯤꯔꯦꯜ ꯇꯔꯦꯠ ꯑꯗꯨꯅ ꯑꯃꯥꯏꯕ ꯀꯥꯔꯣꯡꯒꯤ ꯅꯥꯞꯄ ꯆꯤꯛꯅ ꯑꯁꯨꯝꯅꯕꯨ ꯍꯥꯏꯔꯛꯂꯝꯃꯤ꯫ "ꯍꯣ ꯇꯥꯏꯕꯪ ꯇꯝꯕ ꯑꯣꯏꯕ, ꯅꯍꯥꯛꯅ ꯆꯠꯂꯤꯕ ꯈꯣꯡꯆꯠ ꯑꯗꯣ ꯇꯔꯥꯏ ꯇꯔꯥꯏꯅꯕꯨꯗꯤ ꯃꯥꯏ ꯄꯥꯛꯀꯅꯤ꯫ ꯑꯗꯨꯕꯨ ꯑꯣꯏ ꯍꯥꯏꯔꯒꯅꯦ, ꯅꯍꯥꯛꯀꯤ ꯇꯨꯡꯗ ꯀꯔꯤꯒꯨꯝꯕ ꯈꯨꯗꯣꯡꯊꯤꯕ ꯊꯧꯗꯣꯛ ꯑꯃꯅ ꯅꯍꯥꯛꯄꯨ ꯉꯥꯏꯗꯨꯅ ꯂꯩꯔꯕꯅꯤ꯫ ꯆꯦꯛꯁꯤꯜꯂꯨꯀꯣ, ꯑꯩꯈꯣꯏ ꯇꯔꯦꯠ ꯑꯁꯤꯅ ꯁꯨꯝꯒꯦ, ꯅꯍꯥꯛꯄꯨ ꯑꯩꯈꯣꯏꯒꯤ ꯁꯨꯝꯍꯠ ꯂꯥꯡꯅ ꯊꯨꯍꯟꯒꯦ ꯍꯥꯏꯗꯨꯅ ꯐꯅ ꯍꯣꯠꯅꯔꯕꯁꯨ, ꯅꯍꯥꯛꯅ ꯍꯦꯛ ꯉꯝꯗꯅ ꯑꯩꯈꯣꯏꯁꯤꯡ ꯑꯁꯤꯕꯨ ꯅꯥꯊꯩꯔꯒ ꯆꯠꯄ ꯉꯝꯃꯤꯗꯀꯣ꯫ ꯆꯠꯂꯣ, ꯆꯠꯂꯣ, ꯑꯩꯅ ꯍꯥꯏꯔꯤꯕ ꯋꯥ ꯑꯁꯤ ꯆꯦꯛꯁꯤꯟꯅꯗꯤ ꯇꯥꯎ꯫ ꯈꯨꯗꯣꯡꯊꯤꯕ ꯊꯧꯗꯣꯛ ꯑꯃꯅ ꯅꯍꯥꯛꯄꯨ ꯉꯥꯏꯗꯨꯅ ꯂꯩꯔꯕꯅꯤ꯫" ꯋꯥꯍꯩ ꯀꯌꯥ ꯑꯁꯤ ꯍꯥꯏꯔꯒ ꯊꯋꯥꯏ ꯃꯤꯔꯦꯜ ꯇꯔꯦꯠ ꯑꯗꯨ ꯂꯩꯍꯧꯔꯦ꯫ ꯀꯥꯔꯣꯡ ꯑꯗꯨꯁꯨ ꯄꯔꯞ ꯄꯔꯞ ꯊꯣꯛꯂꯛꯏ꯫ ꯑꯗꯨꯒ ꯍꯧꯖꯤꯛꯇꯤ ꯎꯔꯣꯛ ꯑꯗꯨꯒꯤ ꯃꯅꯝꯇꯒ ꯇꯣꯡꯂꯒ ꯄꯥꯏꯔꯛꯂꯤ꯫ ꯍꯧꯖꯤꯛ ꯃꯈꯣꯏꯅ ꯂꯥꯛꯂꯤꯕ ꯃꯐꯝ ꯑꯁꯤ ꯆꯥꯎꯔꯕ ꯂꯝꯍꯨꯏ ꯑꯗꯨꯅ ꯀꯨꯜꯂꯒ ꯂꯩꯔꯤꯕ ꯃꯐꯝ ꯑꯗꯨꯅꯤ꯫ ꯃꯐꯝ ꯑꯗꯨ ꯌꯧꯁꯤꯜꯂꯛꯄꯗ ꯎꯔꯣꯛ ꯑꯗꯨꯒꯤ ꯁꯛꯇꯝ ꯎꯕꯗ ꯂꯝꯍꯨꯏ ꯑꯗꯨ ꯀꯟꯅ ꯀꯟꯅ ꯈꯣꯡꯂꯒ ꯃꯃꯩ ꯑꯗꯨ ꯃꯀ꯭ꯔꯥꯡꯗ ꯂꯤꯁꯤꯠꯂꯒ ꯃꯐꯝ ꯑꯗꯨ ꯊꯥꯗꯣꯛꯂꯝꯂꯒ ꯎꯃꯪ ꯑꯁꯨꯛꯄ ꯑꯗꯣꯝꯗ ꯀꯟꯅ ꯆꯦꯟꯁꯤꯟꯈꯤꯔꯝꯃꯤ꯫ ꯂꯝꯍꯨꯏ ꯂꯧꯁꯤꯡ ꯍꯥꯏꯔꯦꯗꯅ ꯑꯁꯨꯛꯄ ꯎꯃꯪ ꯑꯗꯨꯅ ꯆꯦꯟꯁꯤꯟꯈꯤꯕꯗꯒꯤ ꯀꯔꯤꯃꯠꯇ ꯎꯕ ꯐꯪꯗ꯭ꯔꯦ꯫ ꯆꯣꯟꯕꯤꯅ ꯑꯣꯟꯈꯤꯕ ꯎꯔꯣꯛ ꯑꯗꯨꯁꯨ ꯍꯧꯅ ꯍꯧꯅ ꯈꯣꯡꯂꯤ꯫ ꯂꯝꯍꯨꯏ ꯑꯁꯤꯕꯨ ꯊꯣꯛꯂꯛꯂꯣ, ꯄꯥꯡꯒꯜ ꯆꯥꯡ ꯌꯦꯡꯉꯁꯤ ꯍꯥꯏꯕꯒꯤ ꯃꯑꯣꯡꯅꯤ ꯃꯍꯥꯛꯅ ꯇꯧꯔꯤꯕꯁꯤ꯫ ꯑꯗꯨꯕꯨ ꯇꯁꯦꯡꯅꯃꯛ ꯂꯝꯍꯨꯏ ꯑꯁꯤꯅꯗꯤ ꯎꯔꯣꯛ ꯑꯁꯤ ꯑꯁꯨꯛꯀꯤ ꯃꯇꯤꯛ ꯀꯤꯔꯤꯕꯅꯤ꯫ ꯑꯗꯨꯕꯨ ꯃꯐꯝ ꯑꯁꯤꯗꯗꯤ ꯁꯥ ꯃꯔꯛ ꯃꯤ ꯃꯔꯛ ꯃꯈꯣꯏ ꯑꯍꯨꯝ ꯑꯗꯨ ꯂꯩꯕ ꯎꯔꯝꯗꯦ꯫ ꯀꯥꯔꯣꯡ ꯑꯗꯨꯁꯨ ꯑꯉꯛꯄ ꯑꯃꯗꯤ ꯄꯣꯛꯏ꯫ ꯉꯔꯥꯡ ꯂꯥꯛꯄ ꯃꯇꯝꯗ ꯁꯥ ꯃꯔꯛ ꯃꯤ ꯃꯔꯛ ꯑꯍꯨꯝ ꯑꯗꯨ ꯂꯝꯍꯨꯏ ꯑꯁꯤꯒ ꯄꯨꯟꯅ ꯂꯩꯍꯧꯕꯗꯣ, ꯑꯗꯨꯒ ꯍꯧꯖꯤꯛ ꯂꯩꯔꯝꯗ꯭ꯔꯤꯕꯁꯤꯕꯨ ꯃꯇꯧ ꯀꯔꯝꯅꯅꯣ ꯍꯥꯏꯗꯨꯅ ꯃꯍꯥꯛꯅ ꯀꯣꯏꯌꯦꯡ ꯀꯣꯏꯌꯦꯡ ꯌꯦꯡꯂꯤꯉꯩꯗ ꯎꯔꯦ, ꯂꯥꯞꯇꯛꯅ ꯃꯈꯣꯏꯒꯤ ꯃꯃꯥꯡꯁꯤꯗꯒꯤ ꯈꯔ ꯆꯈꯠꯂꯕ ꯃꯐꯝ ꯑꯃꯗ ꯁꯥ ꯃꯔꯛ ꯃꯤ ꯃꯔꯛ ꯑꯍꯨꯝ ꯑꯗꯨ ꯍꯧ ꯊꯥꯒꯩ ꯆꯦꯜꯂꯤꯕꯗꯨ ꯃꯊꯨꯟ ꯊꯥꯡꯒꯠꯈꯤ꯫ "ꯁꯣꯝꯗ ꯄꯥꯏꯕꯤꯌꯨ꯫ ꯍꯦ, ꯎꯔꯣꯛ ꯀꯧꯕꯤ ꯁꯤꯛꯂꯥꯎ, ꯑꯥꯗ ꯃꯥꯏꯀꯩ ꯑꯁꯣꯝꯗ ꯂꯩꯔꯤꯕꯁꯤ ꯎꯕꯤꯕ꯭ꯔꯥ?" ꯆꯣꯟꯕꯤꯅ ꯑꯣꯜꯂꯤꯕ ꯎꯔꯣꯛ ꯑꯗꯨ ꯃꯥꯏꯀꯩ ꯑꯗꯣꯝꯗ ꯌꯦꯡꯉꯤ꯫ ꯃꯍꯥꯛꯁꯨ ꯎꯔꯤ꯫ ꯃꯤꯀꯨꯞ ꯄꯟꯊꯗꯅ ꯃꯁꯥ ꯑꯆꯧꯕꯗꯨ ꯈꯞꯂꯒ ꯁꯥ ꯃꯔꯛ ꯃꯤ ꯃꯔꯛ ꯃꯈꯣꯏ ꯑꯍꯨꯝꯅ ꯆꯦꯜꯂꯤ ꯃꯥꯏꯀꯩ ꯑꯁꯣꯝ ꯅꯨꯡꯁꯤꯠꯀꯤ ꯃꯃꯥꯡ ꯊꯥꯅ ꯄꯥꯏꯁꯤꯜꯂꯛꯂꯝꯃꯤ꯫ ꯃꯈꯣꯏ ꯑꯍꯨꯝ ꯑꯗꯨꯁꯨ ꯊꯋꯥꯏ ꯍꯤꯡꯅꯕꯅꯤ ꯆꯦꯜꯂꯤꯕꯁꯤ꯫ ꯎꯔꯣꯛ ꯑꯁꯤꯕꯨ ꯀꯤꯕꯒꯤ ꯆꯦꯟꯕꯅꯤ꯫ ꯀꯥꯔꯣꯡ ꯑꯃꯗꯤ ꯄꯥꯏꯊꯤ ꯑꯁꯤꯕꯨ ꯀꯤꯕꯒꯤ ꯆꯦꯟꯕ ꯅꯠꯇꯦ꯫ ꯑꯗꯨꯕꯨ ꯆꯥꯎꯔꯕ ꯎꯔꯣꯛ ꯑꯗꯣ ꯃꯍꯥꯛꯅ ꯆꯪꯕ ꯌꯥꯗꯕ ꯎꯅ ꯀ꯭ꯔꯤꯛ ꯀ꯭ꯔꯤꯛ ꯏꯟꯅꯔꯒ ꯍꯧꯕ ꯎꯃꯪ ꯑꯃꯒꯤ ꯃꯅꯨꯡꯗ ꯃꯈꯣꯏ ꯑꯍꯨꯝ ꯑꯗꯨ ꯆꯦꯟꯁꯤꯟꯈ꯭ꯔꯦ꯫ ꯃꯐꯝ ꯑꯁꯤ ꯌꯧꯔꯕꯗꯤ ꯀꯥꯔꯣꯡꯒꯤ ꯋꯥꯈꯜꯗꯁꯨ ꯈꯜꯂꯤ, "ꯏꯅꯥꯎ ꯄꯥꯏꯇꯦ, ꯆꯥꯎꯔꯕ ꯎꯔꯣꯛ ꯑꯁꯤ ꯃꯐꯝ ꯑꯁꯤꯗ ꯆꯪꯕ ꯍꯥꯏꯕꯗꯨ ꯑꯣꯏꯊꯣꯛꯂꯔꯣꯏ꯫ ꯑꯗꯨꯅ ꯎꯔꯣꯛ ꯑꯁꯤ ꯃꯐꯝ ꯑꯁꯤꯗ ꯊꯝꯂꯁꯤ꯫ ꯑꯩꯈꯣꯏ ꯑꯅꯤ ꯆꯪꯂꯒ ꯃꯈꯣꯏ ꯑꯍꯨꯝ ꯑꯁꯤꯒ ꯁꯥꯃꯨ ꯃꯥꯌꯣꯡꯒꯤ ꯌꯥꯔꯨꯁꯤ꯫ ꯑꯩꯈꯣꯏ ꯑꯅꯤꯅ ꯇꯔꯥꯏꯅ ꯉꯝꯒꯅꯤ꯫ ꯃꯈꯣꯏ ꯑꯩꯈꯣꯏꯕꯨ ꯀꯤꯗꯨꯅ ꯆꯦꯟꯕꯅꯤ꯫ ꯃꯈꯣꯏꯅ ꯀꯩꯗꯧꯅꯨꯡꯗ ꯑꯩꯈꯣꯏꯗ ꯈꯨꯠ ꯊꯥꯔꯛꯄꯗꯤ ꯉꯝꯒꯗꯕ ꯅꯠꯇꯦ꯫ ꯂꯥꯛꯂꯣ, ꯆꯪꯉꯁꯤ꯫" ꯄꯥꯏꯇꯦꯅ, "ꯇꯥꯗ, ꯑꯃꯨꯛꯇ ꯉꯥꯏꯕꯤꯈꯣ꯫ ꯃꯈꯣꯏꯅ ꯆꯦꯜꯂꯤꯕꯁꯤ ꯑꯩꯈꯣꯏ ꯑꯅꯤ ꯀꯤꯗꯨꯅ ꯆꯦꯟꯕꯗꯤ ꯃꯥꯟꯗꯦ꯫ ꯆꯥꯎꯔꯕ ꯉꯧꯔꯕ ꯎꯔꯣꯛ ꯑꯁꯤꯕꯨ ꯀꯤꯗꯨꯅ ꯆꯦꯟꯕ ꯁꯣꯏꯗꯅ ꯑꯣꯏꯔꯒꯅꯤ꯫ ꯃꯗꯨꯅ ꯇꯥꯗ, ꯑꯩꯈꯣꯏ ꯑꯅꯤ ꯃꯐꯝ ꯑꯁꯤꯗ ꯆꯪꯂꯒꯨꯝꯁꯤ꯫ ꯃꯈꯣꯏꯅ ꯀꯔꯤꯒꯨꯝꯕ ꯂꯧꯅꯝ ꯂꯥꯡ ꯊꯥꯛꯄ ꯑꯣꯏꯔꯝꯂꯕꯗꯤ ꯑꯩꯈꯣꯏ ꯑꯅꯤ ꯑꯋꯥꯕ ꯇꯥꯒꯅꯤ ꯇꯥꯗ꯫ ꯀꯥꯔꯣꯡ ꯑꯗꯨ ꯍꯦꯂꯥꯕ ꯌꯥꯗꯦ꯫" "ꯏꯅꯥꯎ ꯄꯥꯏꯇꯦ, ꯑꯩꯅ ꯍꯥꯏꯔꯤꯕꯁꯤꯅꯤ꯫ ꯃꯈꯣꯏꯅ ꯀꯩꯗꯧꯅꯨꯡꯗ ꯑꯩꯈꯣꯏ ꯑꯅꯤꯕꯨ ꯃꯥꯏꯊꯤꯕ ꯄꯤꯕꯗꯤ ꯉꯝꯒꯗꯕ ꯅꯠꯇꯦ꯫ ꯂꯥꯛꯂꯣ, ꯆꯪꯂꯁꯤ꯫ ꯎꯃꯪ ꯑꯁꯤꯒꯤ ꯃꯅꯨꯡ ꯑꯁꯤꯗ ꯑꯩꯈꯣꯏ ꯑꯅꯤ ꯆꯪꯂꯒ ꯃꯈꯣꯏ ꯑꯍꯨꯝ ꯑꯗꯣ ꯃꯐꯝ ꯑꯁꯤꯗ ꯌꯩꯕꯤ ꯊꯋꯥꯏ ꯊꯥꯒꯗꯕꯅꯤ꯫ ꯑꯁꯤꯕ ꯍꯛꯆꯥꯡ ꯑꯗꯨ ꯑꯩꯈꯣꯏꯅ ꯄꯨꯔꯒ ꯆꯥꯏꯕꯤ ꯂꯣꯛꯀꯤ ꯂꯣꯛꯆꯤꯜ ꯑꯗꯣꯝꯗ ꯂꯪꯊꯣꯛꯂꯝꯒꯗꯕꯅꯤ꯫ ꯃꯐꯝ ꯑꯗꯨꯗ ꯂꯩꯔꯤꯕ ꯊꯋꯥꯏ ꯃꯤꯔꯦꯜ ꯇꯔꯦꯠ ꯑꯗꯨꯒꯤ ꯃꯆꯤꯟꯖꯥꯛ ꯃꯊꯥ ꯇꯝꯕ ꯑꯣꯏꯅ ꯃꯐꯝ ꯑꯗꯨꯗ ꯑꯍꯨꯝ ꯑꯁꯤꯒꯤ ꯑꯁꯤꯕ ꯍꯛꯆꯥꯡ ꯑꯁꯤ ꯂꯪꯊꯣꯛꯂꯝꯒꯗꯕꯅꯤ꯫ ꯀꯥꯔꯣꯡꯅ ꯌꯥꯝꯃꯟꯗꯕꯗꯒꯤ ꯁꯣꯝꯕꯤꯅ ꯑꯣꯜꯂꯤꯕ ꯎꯔꯣꯛ ꯑꯗꯨꯒꯤ ꯃꯊꯥꯗꯒꯤ ꯀꯨꯝꯊꯈ꯭ꯔꯦ꯫ ꯄꯥꯏꯗꯦ ꯑꯗꯨꯁꯨ ꯃꯍꯥꯛꯀꯤ ꯃꯇꯨꯡ ꯏꯟꯅꯗꯨꯅ ꯀꯨꯝꯊꯔꯛꯂꯝꯃꯤ꯫ ꯀꯥꯔꯣꯡꯅ, "ꯍꯦ ꯎꯔꯣꯛ ꯀꯧꯕꯤ ꯁꯦꯛꯂꯥꯍꯣ, ꯑꯩꯈꯣꯏꯅ ꯊꯣꯛꯂꯛꯇ꯭ꯔꯤ ꯐꯥꯎꯕꯗꯤ ꯅꯍꯥꯛ ꯃꯐꯝ ꯑꯁꯤꯗ ꯃꯁꯤ ꯂꯦꯡꯗꯅ ꯂꯩꯕꯤꯔꯝꯃꯨꯀꯣ꯫ ꯅꯍꯥꯛꯅ ꯃꯐꯝ ꯑꯁꯤ ꯍꯦꯛ ꯊꯥꯗꯣꯛꯇꯨꯅ ꯑꯩꯈꯣꯏꯅ ꯊꯣꯛꯂꯛꯇ꯭ꯔꯤꯉꯩꯗ ꯆꯠꯈꯤꯕ ꯇꯥꯔꯕꯗꯤ ꯑꯩꯈꯣꯏ ꯃꯐꯝ ꯑꯁꯤꯗ ꯑꯗꯨꯃꯛ ꯁꯤꯅ ꯂꯩꯍꯧꯔꯤ ꯍꯥꯏꯕꯁꯤ ꯃꯁꯤꯃꯗꯤ ꯀꯥꯎꯕꯤꯒꯅꯨ꯫ ꯑꯩꯈꯣꯏ ꯍꯜꯂꯛꯇ꯭ꯔꯤ ꯐꯥꯎꯕ, ꯊꯣꯛꯂꯛꯇ꯭ꯔꯤ ꯐꯥꯎꯕꯗꯤ ꯅꯍꯥꯛ ꯃꯁꯤ ꯂꯦꯡꯉꯝꯒꯅꯨꯀꯣ꯫" ꯋꯥꯍꯩ ꯀꯌꯥꯁꯤ ꯍꯥꯏꯔꯝꯂꯒ ꯀꯥꯔꯣꯡꯅ ꯃꯥꯡ ꯊꯪꯂꯒ ꯄꯥꯏꯗꯦ ꯃꯈꯣꯏ ꯑꯅꯤꯃꯛꯇꯨ ꯁꯨꯛꯂꯕ ꯎꯅ ꯀ꯭ꯔꯤꯛ ꯀ꯭ꯔꯤꯛ ꯏꯟꯅꯔꯒ ꯍꯧꯔꯕ ꯎꯃꯪ ꯑꯗꯣꯝꯗ ꯆꯦꯟꯁꯤꯟꯈꯤꯔꯝꯃꯤ꯫ ꯆꯥꯎꯔꯕ ꯂꯝꯍꯨꯏ ꯑꯗꯨꯗꯤ ꯎꯔꯣꯛ ꯑꯁꯤ ꯃꯐꯝ ꯑꯁꯤꯗ ꯊꯨꯡꯂꯔꯦ ꯈꯪꯕꯗꯒꯤ ꯃꯍꯥꯛꯀꯤ ꯊꯣꯛꯄ ꯃꯐꯝ ꯑꯃꯗ ꯂꯣꯠꯇꯨꯅ ꯂꯩꯈ꯭ꯔꯕꯅꯤ꯫ ꯑꯁꯨꯝ ꯑꯁꯨꯝ ꯀꯥꯔꯣꯡꯅ ꯂꯨꯆꯤꯡꯗꯨꯅ ꯆꯪꯂꯛꯄꯅ ꯅꯨꯡꯁꯥꯒꯤ ꯃꯉꯥꯜ ꯐꯥꯎꯕ ꯀꯌꯥ ꯐꯪꯗꯕ, ꯎꯔꯨꯝꯅ ꯃꯔꯥꯡ ꯀꯥꯏꯅ ꯂꯥꯡꯂꯕ ꯎꯔꯛ ꯋꯥꯔꯛ ꯑꯗꯣꯝꯗ ꯆꯪꯁꯤꯜꯂꯛꯂꯝꯃꯤ꯫ ꯑꯗꯨ ꯃꯈꯣꯏꯅ ꯁꯨꯝ ꯆꯪꯁꯤꯜꯂꯛꯄꯗ ꯁꯥ ꯃꯔꯛ ꯃꯤ ꯃꯔꯛ ꯃꯈꯣꯏ ꯑꯍꯨꯝꯒꯤ ꯁꯥꯃꯤꯜꯗ ꯂꯥꯏꯔꯗꯅ ꯈꯣꯡꯒꯨꯜ ꯐꯥꯎꯕ ꯇꯥꯕ ꯎꯔꯝꯗꯦ꯫ ꯑꯃꯥꯏꯕ ꯀꯥꯔꯣꯡꯅ, "ꯏꯅꯥꯎ ꯄꯥꯏꯗꯦ, ꯀꯌꯥꯗ ꯁꯤꯡꯂꯤꯕꯅꯣ ꯌꯦꯡꯉꯨꯅꯦ꯫ ꯂꯝꯍꯨꯏ ꯑꯁꯤꯒ ꯃꯈꯣꯏ ꯂꯣꯏꯅꯈꯤꯕꯗꯒꯤ ꯂꯝꯍꯨꯏ ꯂꯧꯁꯤꯡ ꯑꯁꯤ ꯃꯈꯣꯏꯒꯤ ꯃꯁꯥꯗ ꯇꯣꯠꯁꯤꯟꯅꯔꯕ꯭ꯔꯥ ꯈꯪꯗꯦ꯫ ꯈꯣꯡꯒꯨꯜ ꯐꯥꯎꯕ ꯍꯦꯛ ꯃꯨꯊꯠꯂꯒ ꯆꯦꯟꯕ꯭ꯔꯥ ꯀꯩꯅꯣ? ꯎꯊꯛ ꯑꯁꯣꯝꯗ ꯅꯍꯥꯛꯅ ꯌꯦꯡꯉꯨ꯫ ꯑꯩꯅ ꯂꯩꯈꯥ ꯑꯁꯤꯗ ꯌꯦꯡꯈꯤ꯫ ꯆꯥꯎꯔꯕ ꯎ ꯃꯔꯨꯝ ꯑꯁꯤꯗ ꯃꯈꯣꯏ ꯂꯣꯠꯂꯒ ꯂꯩꯕ꯭ꯔꯥ ꯍꯥꯏꯕꯗꯨ ꯑꯩꯅ ꯌꯦꯡꯒꯗꯕꯅꯤ꯫ ꯎꯊꯛ ꯑꯁꯣꯝꯗ ꯅꯃꯤꯠ ꯑꯗꯨ ꯌꯦꯡꯉꯨ꯫ ꯀꯣꯏꯅ ꯌꯦꯡꯉꯨ꯫ ꯎꯊꯛ ꯑꯁꯤꯗ ꯅꯞꯄꯒ ꯂꯩꯔꯝꯂꯒ ꯑꯩꯈꯣꯏꯗ ꯆꯣꯡꯊꯔꯛꯂꯕ ꯇꯥꯔꯕꯗꯤ ꯑꯩꯈꯣꯏ ꯈꯨꯗꯣꯡꯊꯤꯕ ꯅꯪꯂꯣꯏꯗ꯭ꯔꯥ? ꯌꯦꯡꯉꯨꯀꯣ꯫" ꯑꯁꯨꯝꯅ ꯃꯈꯣꯏ ꯑꯅꯤꯗꯨ ꯊꯛ ꯈꯥꯗ ꯁꯤꯟꯇꯣꯛꯅꯔꯒ ꯌꯦꯡꯅꯔꯤ꯫ ꯑꯁꯨꯝ ꯑꯁꯨꯝ ꯆꯪꯁꯤꯜꯂꯤ꯫ ꯆꯪꯁꯤꯜꯂꯛꯂꯤꯕ ꯃꯈꯩ ꯅꯨꯡꯁꯥꯒꯤ ꯃꯉꯥꯜꯗꯤ ꯐꯪꯗꯦ꯫ ꯃꯝꯁꯨ ꯃꯝꯁꯨ ꯇꯧꯕꯁꯨ ꯍꯦꯟꯖꯤꯜꯂꯛꯂꯝꯃꯤ꯫ ꯑꯃꯥꯏꯕ ꯀꯥꯔꯣꯡꯅ ꯆꯞ ꯂꯦꯞꯄꯒ, "ꯉꯥꯏꯈꯣ, ꯉꯥꯏꯈꯣ ꯏꯅꯥꯎ ꯄꯥꯏꯗꯦ꯫ ꯃꯐꯝ ꯑꯁꯤꯗꯒꯤ ꯑꯩꯈꯣꯏ ꯍꯦꯟꯖꯤꯟꯅ ꯆꯪꯂꯔꯣꯏꯁꯤ꯫ ꯐꯔꯦ, ꯃꯈꯣꯏ ꯆꯦꯟꯖꯈ꯭ꯔꯁꯅꯨ꯫ ꯀꯔꯤꯒꯨꯝꯕ ꯑꯩꯈꯣꯏꯅ ꯃꯐꯝ ꯑꯁꯤꯗꯒꯤ ꯍꯦꯟꯖꯤꯜꯂꯨꯔꯕ ꯇꯥꯔꯕꯗꯤ ꯃꯈꯣꯏꯅ ꯁꯣꯏꯗꯅ ꯇꯔꯥꯏꯅ ꯑꯩꯈꯣꯏ ꯑꯅꯤꯕꯨ ꯃꯥꯏꯊꯤꯕ ꯄꯤꯕ ꯉꯝꯒꯅꯤ꯫ ꯉꯥꯜꯂꯤꯉꯩ ꯃꯐꯝꯗꯗꯤ ꯑꯩꯈꯣꯏꯅꯁꯨ ꯂꯥꯛꯆ ꯈꯨꯗꯨꯝ ꯆꯟꯕ ꯌꯥꯏ꯫ ꯃꯝꯂꯛꯂꯕ ꯃꯐꯝ ꯑꯁꯤꯗꯗꯤ ꯃꯈꯣꯏꯅ ꯇꯔꯥꯏꯅ ꯑꯩꯈꯣꯏꯕꯨ ꯂꯧ ꯊꯥꯛꯇꯨꯅ ꯃꯥꯏꯊꯤꯕ ꯄꯤꯔꯒ ꯐꯥꯈꯤꯕꯁꯨ ꯌꯥꯏ꯫ ꯆꯣꯟꯕꯤꯅ ꯑꯣꯟꯈꯤꯕ ꯎꯔꯣꯛ ꯑꯗꯨꯅꯁꯨ ꯃꯐꯝ ꯑꯁꯤꯗ ꯆꯪꯂꯛꯄ ꯉꯝꯕꯁꯨ ꯅꯠꯇꯦ꯫ ꯑꯗꯨꯅ ꯑꯩꯈꯣꯏꯅꯤ ꯊꯣꯛꯂꯁꯤ ꯂꯥꯛꯑꯣ꯫" ꯑꯁꯨꯝꯅ ꯃꯈꯣꯏ ꯑꯅꯤ ꯃꯃꯥꯏ ꯂꯩꯊꯣꯔꯛꯄꯒꯤ ꯇꯨꯡ ꯑꯗꯣꯝꯗꯒꯤ ꯎ ꯋꯥ ꯀꯌꯥ ꯄꯤꯗ꯭ꯔꯤꯛ ꯄꯤꯗ꯭ꯔꯤꯛ ꯊꯤꯛꯂꯒ ꯃꯈꯣꯏꯒꯤ ꯃꯇꯨꯡ ꯑꯗꯣꯝꯗ ꯆꯪꯁꯤꯜꯂꯛꯄꯒꯤ ꯃꯈꯣꯜ ꯑꯃ ꯇꯥꯔꯛꯂꯝꯃꯤ꯫ ꯀꯥꯔꯣꯡ ꯑꯗꯨ ꯍꯨꯠ ꯂꯩꯊꯣꯛꯑꯒ ꯌꯦꯡꯕꯗ ꯋꯥꯡ ꯆꯥꯎꯔꯕ, ꯃꯁꯥ ꯃꯎ ꯐꯔꯕ, ꯃꯇ꯭ꯔꯪ ꯃꯇ꯭ꯔꯪ ꯀꯥꯔꯕ ꯃꯁꯥ ꯃꯔꯛ ꯃꯤ ꯃꯔꯛ ꯑꯃ ꯃꯌꯥꯗꯨ ꯈꯤꯒꯠꯂꯒ ꯉꯔꯪ ꯉꯔꯪ ꯉꯪꯂꯒ ꯂꯩꯔꯝꯂꯤꯕꯗꯨ ꯎꯔꯦ꯫ ꯀꯥꯔꯣꯡꯗ ꯍꯦꯛ ꯑꯣꯟꯊꯣꯔꯛꯄ ꯀꯥꯔꯣꯡꯁꯤ ꯄꯟꯊꯕꯗꯧꯅ ꯃꯍꯥꯛꯀꯤ ꯀꯕꯣꯀꯩꯒꯤ ꯂꯥꯡꯒꯣꯜ ꯑꯗꯨ ꯂꯧꯔꯒ ꯃꯍꯥꯛꯁꯤ ꯉꯔꯪ ꯉꯔꯪ ꯉꯪꯈꯠꯂꯛꯂꯝꯃꯤ꯫ ꯄꯥꯏꯇꯦ ꯑꯗꯨꯁꯨ ꯃꯉꯥꯏ ꯃꯍꯥꯛꯀꯤ ꯇꯣꯉꯥꯟꯕ ꯋꯥꯡ ꯆꯥꯎꯔꯕ ꯁꯛꯇꯝ ꯑꯗꯨ ꯑꯣꯟꯈ꯭ꯔꯦ꯫ ꯑꯁꯨꯝꯅ ꯃꯈꯣꯏ ꯑꯅꯤ ꯍꯦꯛ ꯑꯣꯜꯂꯛꯄꯒ ꯃꯈꯣꯏꯒꯤ ꯃꯃꯥꯡꯗ ꯐꯟꯗꯨꯅ ꯂꯩꯔꯝꯂꯤꯕ ꯁꯥ ꯃꯔꯛ ꯃꯤ ꯃꯔꯛ ꯑꯗꯨ ꯃꯈꯣꯏ ꯑꯅꯤ ꯇꯝꯅ ꯐꯠ ꯂꯥꯎꯅ ꯆꯣꯡꯁꯤꯜꯂꯛꯂꯝꯃꯤ꯫ ꯃꯈꯣꯏ ꯑꯅꯤꯃꯛꯇꯨ ꯁꯥ ꯃꯔꯛ ꯃꯤ ꯃꯔꯛ ꯑꯗꯨꯒꯤ ꯃꯈꯨꯠ ꯅꯥꯝꯃ ꯅꯥꯝꯅ ꯃꯦꯠꯂꯒ ꯂꯩꯃꯥꯏꯊꯛꯇ ꯀꯦꯠ ꯂꯥꯎꯅ ꯅꯝꯂꯤ꯫ ꯇꯁꯦꯡꯅ ꯍꯥꯏꯔꯕꯗ ꯃꯄꯥꯡꯒꯜ ꯑꯁꯨꯛꯀꯤ ꯃꯇꯤꯛ ꯀꯜꯂꯤ ꯁꯥ ꯃꯔꯛ ꯃꯤ ꯃꯔꯛ ꯃꯈꯣꯏ ꯑꯍꯨꯝꯒꯤ ꯂꯨꯆꯤꯡ ꯄꯨꯔꯦꯜ ꯑꯣꯏꯔꯤꯕꯗꯨꯅꯤ ꯊꯣꯔꯛꯂꯤꯕꯁꯤ꯫ ꯀꯥꯔꯣꯡ ꯑꯗꯨꯁꯨ ꯃꯁꯤ ꯂꯦꯡꯕ ꯉꯝꯗꯦ꯫ ꯃꯈꯣꯡ ꯃꯈꯨꯠ ꯑꯗꯨꯅ ꯐꯤꯗ꯭ꯔꯤꯡ ꯐꯤꯗ꯭ꯔꯤꯡ ꯀꯥꯎꯏ꯫ ꯅꯝꯂꯤꯕ ꯃꯈꯨꯠ ꯑꯗꯨ ꯊꯥꯗꯣꯛꯅꯕꯒꯤꯗꯃꯛꯇ ꯄꯥꯏꯇꯦ ꯑꯗꯨꯁꯨ ꯃꯉꯥꯏ ꯑꯁꯨꯛꯀꯤ ꯃꯇꯤꯛ ꯃꯄꯥꯡꯒꯜ ꯀꯟꯈ꯭ꯔꯦ, ꯆꯥꯎꯁꯨ ꯈꯦꯠꯅꯔꯕꯅꯤꯅ꯫ ꯀꯥꯔꯣꯡꯅ ꯄꯥꯝꯕꯩ ꯑꯃ ꯇꯧꯔꯒ ꯅꯝꯂꯤꯕ ꯃꯈꯨꯠ ꯑꯗꯨ ꯃꯍꯥꯛꯀꯤ ꯆꯥꯎꯔꯕ ꯃꯌꯥ ꯑꯗꯨꯅ ꯀꯟꯅ ꯆꯤꯛꯊꯠꯂꯤ꯫ ꯌꯥꯊꯤꯜ ꯑꯗꯨꯅ ꯊꯤꯟꯗꯠꯂꯤ, ꯃꯌꯥ ꯑꯗꯨꯅ ꯆꯤꯛꯊꯠꯂꯤ꯫ ꯊꯪꯅꯕ ꯃꯤꯀꯨꯞꯇ ꯃꯍꯥꯛ ꯅꯝꯂꯤꯕ ꯃꯈꯨꯠ ꯑꯗꯨ ꯊꯥꯗꯣꯛꯈ꯭ꯔꯦ꯫ ꯍꯦꯛ ꯊꯥꯗꯣꯛꯈꯤꯕꯒ ꯀꯥꯔꯣꯡꯅ ꯆꯣꯡꯁꯤꯜꯂꯒ ꯃꯍꯥꯛꯀꯤ ꯃꯔꯦꯡ ꯕꯥꯜ ꯑꯗꯨꯗ ꯀꯟꯅ ꯆꯤꯛꯏ ꯁꯥ ꯃꯔꯛ ꯃꯤ ꯃꯔꯛ ꯑꯗꯨꯒꯤ꯫ ꯄꯥꯏꯇꯦꯕꯨ ꯅꯝꯂꯝꯕꯗꯨꯁꯨ ꯊꯥꯗꯣꯛꯈ꯭ꯔꯦ ꯀꯥꯔꯣꯡꯅ ꯀꯟꯅ ꯆꯤꯛꯈꯤꯕꯗꯨꯗꯒꯤ꯫ ꯑꯁꯨꯝ ꯇꯧꯅ ꯃꯈꯣꯏ ꯑꯅꯤꯅ ꯁꯥ ꯃꯔꯛ ꯃꯤ ꯃꯔꯛꯀꯤ ꯂꯨꯆꯤꯡ ꯄꯨꯔꯦꯜ ꯑꯣꯏꯔꯤꯕꯗꯨꯒ ꯀꯟꯅ ꯅꯝꯅ ꯈꯜꯂꯛꯂꯝꯃꯤ꯫ ꯍꯧꯔꯤꯕ ꯎ ꯋꯥꯁꯤꯡ ꯑꯗꯨꯗ ꯄꯣꯛ ꯄꯣꯛ ꯊꯣꯝꯖꯤꯜꯂꯤ꯫ ꯎ ꯋꯥꯒ ꯄꯤꯗ꯭ꯔꯤꯛ ꯄꯤꯗ꯭ꯔꯤꯛ ꯍꯦꯛ ꯇꯦꯛꯄꯅꯤ꯫ ꯑꯁꯨꯛꯀꯤ ꯃꯇꯤꯛ ꯀꯟꯈ꯭ꯔꯕ ꯃꯁꯦꯜ ꯂꯥꯟꯊꯦꯡꯅꯕꯗꯨ ꯃꯉꯥꯏꯔꯦ ꯎꯔꯛ ꯋꯥꯔꯛ ꯑꯁꯤꯗ ꯇꯧꯔꯤꯕꯁꯤ꯫ ꯑꯁꯨꯝ ꯑꯁꯨꯝ ꯎꯔꯛ ꯋꯥꯔꯛꯁꯤꯡ ꯑꯗꯨ ꯊꯣꯝꯖꯤꯟꯕꯗꯒꯤ ꯀꯥꯔꯣꯡꯒꯤ ꯃꯁꯥꯗꯨꯁꯨ ꯐꯖꯅ ꯊꯤꯟꯗꯣꯛꯂꯤ, ꯏꯍꯤꯡ ꯅꯥꯍꯤꯡ ꯇꯥꯔꯕꯅꯤ꯫ ꯄꯥꯏꯇꯦ ꯑꯗꯨꯁꯨ ꯃꯉꯥꯏ ꯃꯌꯥꯗꯒꯤ ꯏꯕꯨ ꯑꯣꯔꯛꯂꯤ꯫ ꯃꯃꯩ ꯊꯪꯗꯗꯤ ꯀꯥꯔꯣꯡꯅ ꯑꯁꯨꯝꯅ ꯑꯁꯨꯃꯛ ꯂꯝꯕꯥꯅꯕ ꯇꯥꯔꯕꯗꯤ ꯃꯈꯣꯏ ꯃꯥꯏꯊꯤꯕ ꯁꯣꯏꯗꯅ ꯅꯪꯂꯒꯅꯤ꯫ ꯁꯥ ꯃꯔꯛ ꯃꯤ ꯃꯔꯛ ꯑꯃꯒ ꯃꯈꯣꯏ ꯑꯅꯤꯒ ꯂꯝꯕꯥꯅꯕꯁꯤꯕꯨ ꯋꯥꯔꯕ ꯀꯥꯜ ꯑꯁꯤꯗ ꯑꯅꯤ ꯑꯗꯨ ꯑꯃꯨꯛ ꯊꯣꯔꯛꯂꯕꯗꯤ ꯃꯈꯣꯏ ꯑꯅꯤꯁꯤ ꯁꯣꯏꯗꯅ ꯁꯤꯔꯒꯅꯤ ꯍꯥꯏꯗꯨꯅ ꯈꯪꯕꯗꯒꯤ ꯃꯍꯥꯛꯅ ꯄꯥꯏꯇꯦꯗ ꯏꯪꯒꯤꯠ ꯑꯃ ꯇꯧꯏ꯫ ꯃꯈꯣꯏ ꯑꯅꯤꯗꯨ ꯃꯁꯥꯗꯨ ꯏꯍꯤꯡ ꯅꯥꯍꯤꯡ ꯁꯥꯔꯕꯅꯤ꯫ ꯑꯗꯨꯒ ꯀꯥꯔꯣꯡ ꯑꯗꯨ ꯍꯥꯟꯅ ꯐꯟ ꯆꯣꯡꯊꯣꯛꯈ꯭ꯔꯦ꯫ ꯊꯪꯅꯕ ꯃꯤꯀꯨꯞꯇ ꯄꯥꯏꯇꯦ ꯑꯗꯨꯁꯨ ꯐꯠ ꯂꯥꯎꯅ ꯆꯣꯡꯊꯣꯔꯛꯂꯝꯃꯤ꯫ ꯃꯈꯣꯏ ꯑꯅꯤꯃꯛꯇꯨ ꯄꯟꯊꯕ ꯇꯧꯗꯅ ꯃꯤꯠꯅ ꯀꯨꯞꯄꯗ ꯎꯃꯪ ꯑꯁꯤꯒꯤ ꯋꯥꯡꯃ ꯁꯣꯝꯗ ꯊꯣꯔꯛꯂꯝꯃꯤ꯫ ꯆꯣꯟꯕꯤꯒꯤ ꯃꯅꯥꯛ ꯇꯝꯅ ꯂꯥꯛꯂꯔꯦ꯫ ꯆꯣꯟꯕꯤꯒꯤ ꯃꯃꯥꯡꯃꯛꯇꯗ ꯃꯈꯣꯏ ꯑꯅꯤꯗꯨ ꯄꯗ꯭ꯔꯛ ꯄꯗ꯭ꯔꯛ ꯇꯥꯔꯒ ꯂꯩꯔꯝꯃꯤ꯫ ꯃꯇꯝ ꯑꯁꯤꯃꯛꯇꯗꯅꯤ ꯁꯥ ꯃꯔꯛ ꯃꯤ ꯃꯔꯛ ꯃꯈꯣꯏ ꯑꯍꯨꯝ ꯑꯗꯨ ꯁꯨꯛꯂꯕ ꯎꯃꯪꯗꯨꯗꯒꯤ ꯊꯣꯔꯛꯂꯝꯃꯤ꯫ ꯑꯗꯨꯒ ꯆꯣꯟꯕꯤꯅ ꯑꯣꯜꯂꯤꯕ ꯎꯔꯣꯛ ꯑꯗꯨꯒꯤ ꯃꯅꯥꯛ ꯇꯝꯅ ꯆꯪꯁꯤꯜꯂꯛꯂꯝꯃꯤ꯫ ꯆꯣꯟꯕꯤꯅ ꯑꯣꯜꯂꯤꯕ ꯎꯔꯣꯛ ꯑꯗꯨꯁꯨ ꯃꯁꯨꯡ ꯐꯜꯂꯤ꯫ ꯀꯥꯔꯣꯡ ꯑꯃꯗꯤ ꯄꯥꯏꯇꯦꯗꯨ ꯁꯣꯛꯄ ꯌꯥꯔꯣꯏ ꯍꯥꯏꯕꯒꯤ ꯃꯇꯥꯒꯨꯝꯅ ꯃꯁꯥꯗꯨꯅ ꯈꯟꯖꯤꯜꯂꯒ ꯑꯁꯨꯝꯅ ꯇꯧꯅ ꯆꯥꯎꯔꯕ ꯎꯔꯣꯛ ꯑꯁꯤꯒꯤ ꯃꯁꯥꯗꯨ ꯐꯟꯇꯣꯔꯛꯄꯗꯒꯤ ꯁꯥ ꯃꯔꯛ ꯃꯤ ꯃꯔꯛ ꯃꯈꯣꯏ ꯑꯍꯨꯝ ꯑꯗꯨ ꯆꯪꯁꯤꯟꯕ ꯉꯝꯗꯦ꯫ ꯋꯥꯡꯕꯗꯤ ꯀꯌꯥ ꯈꯦꯠꯅꯕ ꯅꯠꯇꯦ꯫ ꯎꯔꯣꯛ ꯑꯁꯤꯒ ꯃꯁꯥ ꯆꯥꯎꯕ ꯎꯔꯣꯛꯅ ꯍꯦꯟꯕꯒꯤ ꯋꯥꯅꯤ꯫